ꯌꯥꯎꯁꯪꯒꯤ ꯊꯥꯕꯜ ꯆꯣꯡꯕꯗ ꯄꯩꯁꯥ ꯍꯥꯞꯄꯣꯏ, ꯑꯩꯗꯤ ꯑꯩꯉꯣꯟꯗ ꯈꯥꯏꯔꯛꯀꯅꯣꯅ ꯍꯥꯏꯔꯨꯕꯒꯤꯅꯦꯕ꯫ ꯑꯉꯥꯡꯁꯤꯡꯗꯨꯅ ꯕꯦꯗ ꯀꯃꯦꯟ ꯍꯜꯂꯛꯄꯗꯨꯗꯤ ꯅꯣꯏꯅ ꯑꯉꯥꯡꯁꯤꯡꯗꯨꯒꯤ ꯀꯃꯦꯟꯗꯣ ꯍꯥꯞꯄꯛꯇꯦꯕ꯫ ꯀꯣ, ꯑꯩꯒꯤ ꯂꯥꯏꯚꯇ ꯆꯪꯁꯤꯜꯂꯛꯏꯕ ꯏꯆꯥꯁꯤꯡꯕꯨ ꯑꯩꯅ ꯊꯥꯒꯠꯆꯔꯤ, ꯏꯀꯥꯏ ꯈꯨꯝꯅꯕ ꯎꯠꯆꯔꯤꯀꯣ ꯃꯌꯥꯝ꯫ ꯑꯉꯥꯡꯁꯤꯡꯗꯨꯅ ꯑꯩꯉꯣꯟꯗ ꯕꯦꯗ ꯀꯃꯦꯟ ꯏꯔꯛꯏꯕ ꯃꯌꯥꯝꯗꯨꯗꯤ ꯅꯣꯏ ꯑꯗꯨ ꯍꯥꯏꯕ ꯐꯠꯇꯦ, ꯅꯣꯏꯅ ꯀꯔꯤꯒꯤꯅꯣ ꯑꯍꯟꯗꯨꯗ ꯉꯥꯡꯉꯤꯗꯨꯗꯤ ꯍꯥꯏꯗꯕꯤꯗ, ꯌꯥꯎꯁꯪ ꯊꯥꯕꯜ ꯆꯣꯡꯕꯗ ꯄꯩꯁꯥ ꯈꯥꯏꯕꯗ ꯅꯣꯏꯅ ꯁꯨꯃꯥꯏꯅ ꯍꯥꯞꯅꯤꯡꯉꯒꯅ ꯑꯗꯨꯝ ꯍꯥꯞꯄꯤꯌꯨ, ꯍꯥꯞꯅꯤꯡꯗ꯭ꯔꯒ ꯐꯖꯅ ꯑꯗꯨꯝ ꯍꯥꯏꯕꯤꯌꯨ ꯍꯥꯏꯕ ꯑꯗꯣ, ꯑꯩꯅ ꯑꯉꯥꯡꯁꯤꯡꯗꯨꯗ ꯆꯤꯟ ꯊꯤꯔꯒ ꯍꯥꯏꯔꯛꯏꯕ ꯋꯥꯗꯨ, ꯅꯠꯇ꯭ꯔꯒ ꯆꯤꯟ ꯊꯤꯗꯅ ꯍꯥꯏꯔꯛꯏꯕ ꯋꯥꯗꯨ, ꯅꯠꯇ꯭ꯔꯒ ꯁꯥꯎꯔꯒ ꯉꯥꯡꯉꯛꯏꯕ ꯋꯥꯗꯨ ꯀꯔꯤ ꯃꯔꯝꯒꯤꯅꯣꯅ ꯍꯥꯏꯕ ꯂꯣꯏꯅꯃꯛ ꯑꯩꯒꯤ ꯗꯇꯥꯗꯣ ꯈꯪꯕ ꯇꯥꯕ ꯂꯣꯏꯔꯕ ꯃꯇꯨꯡꯗ ꯑꯩꯒꯤ ꯐꯣꯇꯣꯗꯣ ꯍꯥꯞꯄꯒ ꯊꯥꯒꯠꯄꯤꯌꯨ, ꯃꯌꯥꯝꯗ ꯂꯥꯟꯅ ꯎꯅꯕ, ꯃꯌꯥꯝꯅ ꯏꯔꯥꯡ ꯊꯣꯛꯂꯛꯅꯕ, ꯃꯌꯥꯝꯅ ꯁꯥꯎꯅꯔꯛꯅꯕ ꯍꯨꯟꯅꯕ ꯇꯧꯕꯤꯔꯛꯀꯅꯨ꯫ ꯁꯦꯡꯅ ꯍꯥꯏꯔꯕꯗ ꯌꯥꯎꯁꯪꯗꯣ ꯑꯩꯅ ꯊꯤꯡꯗꯦ꯫ ꯌꯥꯎꯁꯪ ꯊꯥꯕꯜ ꯆꯣꯡꯕꯗ ꯄꯩꯁꯥ ꯈꯥꯏꯕ ꯑꯩꯈꯣꯏꯅ ꯊꯤꯡꯕꯒꯤ ꯍꯛ ꯔꯥꯏꯠ ꯂꯩꯇꯦ꯫ ꯌꯥꯝ ꯊꯠꯂꯤ, ꯌꯥꯝ ꯍꯧꯖꯤꯛꯁꯦ ꯃꯇꯝ ꯋꯥꯠꯂꯤ ꯍꯥꯏꯕꯅꯤ꯫ ꯅꯨꯃꯤꯠ 10ꯅꯤ, 15ꯅꯤ ꯋꯥꯠꯂꯤꯉꯩꯗꯒꯤ ꯌꯥꯎꯁꯪ ꯊꯧꯔꯤ ꯊꯠꯄꯁꯦ ꯈꯤꯇꯪ ꯁꯥꯡꯃꯟꯗ꯭ꯔꯥ ꯍꯥꯏꯕꯅꯦꯕ꯫ ꯁꯥꯡꯃꯟꯗ꯭ꯔꯥ, ꯗꯔꯥ ꯍꯥꯏꯕꯅꯦꯕ꯫ ꯁꯥꯡꯃꯜꯂꯤ ꯍꯥꯏꯕ ꯅꯠꯇꯦꯕ꯫ ꯂꯤꯒꯤ ꯈꯣꯟꯊꯣꯛ ꯅꯠꯇꯦꯕ, ꯂꯥꯒꯤ ꯈꯣꯟꯊꯣꯛꯅꯦꯕ ꯑꯩꯅ ꯍꯥꯞꯄꯤꯗꯣ꯫ ꯑꯗꯨ ꯈꯪꯉꯕ ꯃꯇꯝꯗ ꯄꯣꯁꯇ ꯍꯥꯞꯄꯒ ꯊꯥꯗꯣꯛꯄꯤꯌꯣꯕ꯫ ꯂꯥꯟꯅ ꯎꯒꯗꯕ ꯃꯇꯦꯛꯇꯨ ꯈꯛꯇ ꯊꯥꯗꯣꯛꯄꯤꯒꯅꯨꯕ꯫ ꯂꯣꯏꯅꯃꯛ ꯂꯤꯁꯥꯡꯁꯤꯅ ꯁꯤꯌꯥꯔ ꯇꯧꯕꯤꯌꯣꯕ꯫ ꯑꯩꯅ ꯍꯥꯏꯕꯗꯤ, ꯍꯧꯖꯤꯛ ꯅꯣꯏ ꯈꯜꯂꯨꯅꯦ, ꯂꯥꯟꯒꯤ ꯑꯁꯨꯛ ꯌꯥꯝꯅ ꯋꯥꯔꯒ ꯆꯍꯤ 3 ꯂꯥꯟ ꯂꯩꯔꯨꯕꯒꯤ ꯀꯔꯤꯁꯨ ꯆꯥꯕ ꯊꯛꯄ ꯐꯪꯗ꯭ꯔꯕ, ꯀꯔꯤꯁꯨ ꯂꯩꯐꯝ ꯆꯥꯐꯝ ꯈꯪꯗ꯭ꯔꯕ ꯃꯌꯥꯝ ꯑꯃ ꯂꯩꯔꯤꯕ꯫ ꯑꯗꯨ ꯄꯨꯝꯅꯃꯛ ꯇꯣꯛꯊꯣꯛꯑꯣ, ꯀꯥꯎꯊꯣꯛꯅꯔꯁꯦ꯫ ꯉꯥꯏꯍꯥꯛ ꯅꯨꯡꯉꯥꯏꯍꯜꯂꯒ ꯗꯤꯄ꯭ꯔꯦꯁꯟ ꯅꯥꯗꯅꯕ, ꯍꯥꯏꯗꯤ ꯑꯀꯥꯏ ꯑꯇꯣꯏ ꯅꯪꯗꯅꯕꯒꯤꯗꯃꯛꯇ ꯑꯩꯈꯣꯏꯁꯦ ꯍꯔꯥꯎ ꯀꯨꯝꯍꯩ ꯑꯃ ꯇꯧꯁꯤ꯫ ꯆꯍꯤ 3 ꯊꯥꯕꯜ ꯆꯣꯡꯍꯟꯗꯕ ꯍꯥꯏꯁꯦ ꯑꯉꯥꯡꯈꯩ ꯂꯣꯏ ꯑꯅꯝ ꯑꯍꯥ ꯆꯨꯔꯅꯤ, ꯂꯣꯏꯅꯃꯛ ꯕꯨꯙꯤ ꯂꯧꯁꯤꯡ ꯒ꯭ꯌꯥꯟ ꯃꯥꯡꯉꯅꯤ꯫ ꯈꯔ ꯕꯦꯟꯗꯣꯟ ꯃꯈꯣꯟ ꯈꯔ, ꯃ꯭ꯌꯨꯖꯤꯛ ꯃꯈꯣꯟ ꯈꯔ ꯇꯥꯔꯒ ꯃꯌꯥꯝꯁꯦ ꯍꯔꯥꯎꯍꯜꯂꯒ ꯃꯌꯥꯝꯁꯦ ꯊꯕꯛ ꯄꯥꯡꯒꯜ ꯄꯥꯡ ꯅꯥꯗ ꯌꯦꯛꯇꯅꯕꯅ ꯍꯥꯏ꯫ ꯑꯗꯨꯒ ꯑꯩꯒꯤ ꯄꯣꯁ ꯍꯥꯞꯀꯠꯂꯒ ꯃꯗꯨꯗ ꯊꯥꯕꯜ ꯆꯣꯡꯕꯗ ꯇꯧꯗ ꯌꯥꯗꯦ, ꯍꯥꯞꯇ ꯌꯥꯗꯦ ꯍꯥꯏꯕꯒꯤ ꯋꯥꯉꯥꯡ ꯑꯃ ꯉꯥꯡꯕ꯫ ꯉꯁꯥꯏꯒꯤ ꯄꯣꯁ ꯃꯑꯣꯡ ꯆꯥꯗꯕ, ꯃꯑꯣꯡ ꯃꯔꯤꯟ ꯇꯥꯗꯕ ꯑꯗꯨꯒꯨꯝꯕ ꯃꯌꯥꯝ ꯍꯥꯡꯕꯗꯣ ꯇꯧꯕꯤꯒꯅꯨ꯫ ꯀꯣ, ꯅꯣꯏꯅ ꯊꯥꯕꯜ ꯆꯣꯡꯕꯗ ꯈꯤꯇꯪꯈꯛ ꯍꯥꯏꯕꯗ ꯑꯗꯨ ꯌꯥꯝ ꯁꯥꯊꯤ꯫ ꯃꯤꯒꯤ ꯂꯥꯟ ꯃꯅꯨꯡꯗ ꯃꯋꯥ ꯁꯤꯈꯤꯕ, ꯃꯃꯥ ꯁꯤꯈꯤꯕ, ꯃꯆꯥ ꯁꯤꯈꯤꯕ, ꯌꯨꯝ ꯃꯩ ꯊꯥꯔꯒ ꯇꯥꯜꯂꯛꯄ ꯃꯌꯥꯝꯗꯨꯅ ꯈꯜꯂꯝꯒꯗꯕ, ꯍꯔꯥꯎꯔꯝꯒꯗ꯭ꯔꯥ, ꯀꯞꯄꯝꯒꯗ꯭ꯔꯥ ꯍꯥꯏꯕꯗꯨ ꯅꯣꯏ ꯑꯗꯨꯝꯕ ꯄꯣꯁꯇꯨꯗ ꯏꯔꯒ ꯑꯩꯒꯤ ꯐꯣꯇꯣꯁꯦ ꯍꯥꯞꯄꯒ ꯊꯥꯒꯠꯂꯛꯇꯦꯅꯦ꯫ ꯍꯥ? ꯄꯣꯁꯇ, ꯃꯦꯗꯤꯌꯥꯗ, ꯍꯥ? "ꯍꯅꯨꯕꯤ! ꯅꯪ ꯍꯥꯠꯂꯒꯦ!" ꯁꯨꯝꯕꯁꯤ ꯊꯥꯒꯠꯂꯛꯑꯦꯕ꯫ "ꯅꯪ ꯅꯔꯨ ꯀꯣꯛꯑꯒꯦ!" ꯍꯥꯏꯕꯁꯤ ꯊꯥꯒꯠꯂꯛꯑꯦꯕ꯫ ꯐꯖꯕ, ꯄꯣꯏꯟ ꯂꯩꯕ, ꯉꯥꯡꯉꯤꯕ ꯋꯥꯁꯦ ꯃꯥ ꯌꯥꯝ ꯁꯣꯏꯔ ꯖꯥꯠꯂꯥ? ꯉꯥꯡꯉꯤꯕ ꯋꯥꯁꯦ ꯃꯥꯁꯦ ꯌꯥꯝ ꯁꯣꯏꯗꯕ ꯖꯥꯠꯂꯥ ꯍꯥꯏꯕ ꯄꯥꯔꯒ ꯊꯥꯒꯠꯂꯣꯕꯀꯣ꯫ ꯑꯗꯨꯒ ꯑꯩꯉꯣꯟꯗ ꯕꯦꯗ ꯀꯃꯦꯟ ꯄꯤꯔꯛꯄꯁꯤꯡ, ꯅꯣꯏ ꯅꯁꯥꯅ ꯈꯨꯔꯨ ꯁꯦꯜꯂꯣ꯫ ꯑꯩ ꯆꯥꯎꯊꯣꯛꯅ ꯍꯥꯏꯁꯤꯅꯤ, ꯏꯔꯥꯡ ꯊꯣꯛꯅꯤꯡꯗꯗꯤ ꯈꯨꯔꯨ ꯁꯦꯜꯂꯣ꯫ ꯆꯨꯝꯅ ꯆꯨꯝꯅꯒꯤ ꯋꯥꯒꯤ ꯋꯥꯒꯤ ꯍꯥꯏꯔꯛꯑꯣ, ꯏꯆꯥ ꯆꯥꯀꯣ꯫ ꯅꯥꯇꯩ ꯄꯨꯇꯩ ꯆꯥꯗꯕ ꯋꯥ ꯕꯦꯗ ꯀꯃꯦꯟ ꯄꯤꯔꯛꯀꯅꯨꯀꯣ ꯑꯩꯉꯣꯟꯗ꯫ ꯑꯩ ꯇꯁꯦꯡꯅ ꯅꯣꯏꯗ ꯁꯤꯝꯗ ꯑꯩ ꯍꯥꯏꯒꯦ, ꯈꯨꯔꯨ ꯁꯦꯜꯂꯣ ꯍꯥꯏꯁꯦ꯫ ꯅꯣꯏꯅ ꯑꯩ ꯍꯥꯠꯈꯤꯕ ꯌꯥꯏ, ꯅꯣꯏꯅ ꯑꯩ ꯐꯨꯈꯤꯕ ꯌꯥꯏ꯫ ꯁꯤꯍꯧꯕ ꯊꯣꯛꯑꯗꯤ ꯐꯩ꯫ ꯅꯣꯏ ꯕꯦꯗ ꯀꯃꯦꯟ ꯄꯤꯔꯛꯀꯅꯣ꯫ ꯐꯖꯅ ꯅꯣꯏꯗ ꯉꯥꯡꯉꯤꯁꯦ, ꯑꯩꯅ ꯊꯥꯕꯜ ꯊꯤꯡꯕꯁꯦ ꯑꯩꯒꯤ ꯏꯇꯤꯛꯂꯕ, ꯑꯩꯒꯤ ꯏꯒꯨꯜꯂꯕ? ꯑꯩꯅ ꯀꯔꯤ ꯂꯩꯗꯅ, ꯀꯔꯤ ꯊꯣꯛꯇꯅ ꯑꯩ ꯊꯥꯕꯜ ꯊꯤꯡꯗꯣꯏꯅꯣꯕ? ꯌꯥꯎꯁꯪ ꯅꯨꯃꯤꯠ 14, 5ꯅꯤ ꯋꯥꯠꯂꯤꯉꯩꯗ ꯊꯥꯕꯜ ꯊꯧꯔꯤ ꯊꯛꯄꯗꯨ ꯈꯤꯇꯪ ꯍꯦꯟꯃꯜꯂꯦꯅ ꯈꯛꯇꯅꯤ ꯑꯉꯥꯡꯗ ꯑꯩꯅ ꯑꯩꯒꯤ ꯏꯆꯥꯅꯨꯄꯤꯗ ꯆꯩꯕꯁꯦ꯫ ꯅꯣꯏ ꯃꯌꯥꯝꯗ ꯆꯩꯈꯤꯕ꯭ꯔꯥ? ꯑꯗꯨꯒ ꯊꯥꯕꯜ ꯆꯣꯡꯕ ꯄꯩꯁꯥꯗꯣ ꯅꯣꯏꯅ ꯑꯩꯉꯣꯟꯗ ꯕꯦꯗ ꯀꯃꯦꯟ ꯍꯜꯂꯛꯄ ꯃꯌꯥꯝ, ꯃꯆꯤꯟ ꯊꯤꯔꯛꯄ, ꯐꯤ ꯁꯦꯠꯇꯕ, ꯋꯥꯉꯥꯡ ꯁꯉꯥꯡ ꯂꯨꯗꯕ ꯉꯥꯡꯉꯛꯄ ꯃꯌꯥꯝꯗꯨꯒꯤ ꯀꯃꯦꯟ ꯃꯌꯥꯝꯗꯨꯗꯤ ꯄꯥꯗꯕꯤꯗ ꯑꯩꯒꯤ ꯐꯣꯇꯣ ꯍꯥꯞꯆꯔꯒ ꯐꯣꯇꯣ ꯊꯥꯗꯣꯛꯏꯁꯦ ꯀꯔꯝꯕ ꯃꯤꯒꯤ ꯑꯌꯥꯕ ꯌꯥꯎꯔꯒ ꯑꯩꯒꯤ ꯐꯣꯇꯣ ꯊꯥꯗꯣꯛꯏꯅꯣꯕ? ꯑꯩꯅ ꯌꯥꯈꯤꯕ꯭ꯔꯕ ꯅꯣꯏꯗ? ꯑꯩꯅ ꯊꯥꯗꯣꯛꯑꯣ ꯍꯥꯏꯈꯤꯕ꯭ꯔꯕ? ꯐꯣꯇꯣ ꯁꯦꯝꯃ ꯊꯥꯗꯣꯛꯑꯗꯤ ꯌꯥꯝ ꯊꯨ ꯀꯛꯊꯠꯂꯣ꯫ ꯌꯥꯝ ꯐꯖꯔꯝꯕ ꯌꯥꯏ, ꯏꯅꯥꯛ ꯈꯨꯟꯕ ꯌꯥꯏ, ꯌꯥꯝ ꯐ꯭ꯔꯦꯁ ꯇꯧꯔꯝꯕ ꯌꯥꯏ꯫ ꯃꯗꯨ ꯋꯥꯊꯣꯛ ꯑꯣꯏꯔꯛꯀꯅꯤ꯫ ꯇꯁꯦꯡꯅ ꯑꯩꯒꯤꯁꯨ ꯏꯃꯥ ꯏꯄꯥ, ꯏꯆꯤꯜ ꯏꯅꯥꯎ ꯌꯥꯝ ꯂꯩꯀꯣ꯫ ꯐꯖꯕ ꯂꯣꯟꯗ ꯑꯩꯅ ꯍꯥꯏꯁꯤꯅꯤ, ꯃꯗꯨꯒꯨꯝꯕꯗꯨ ꯀꯛꯊꯠꯈ꯭ꯔꯣ꯫ ꯑꯩꯅ ꯅꯨꯡꯉꯥꯏꯇꯕ ꯌꯥꯎꯔꯁꯨ ꯑꯩꯉꯣꯟꯗ ꯀꯣꯜ ꯇꯧꯔꯣ, ꯑꯩꯉꯣꯟꯗ ꯍꯥꯏꯔꯣ꯫ ꯑꯗꯨꯒ ꯃꯑꯣꯡ ꯃꯔꯤꯟ ꯇꯥꯗꯕ ꯑꯉꯥꯡ ꯃꯌꯥꯝ ꯑꯃ ꯑꯩꯉꯣꯟꯗ ꯕꯦꯗ ꯀꯃꯦꯟ ꯄꯤꯔꯕ ꯅꯤꯁꯥ ꯆꯥꯕꯖꯥ꯫ ꯅꯣꯏꯅ ꯅꯤꯁꯥ ꯆꯥꯒꯦ ꯌꯥꯗ꯭ꯔꯒ ꯑꯩꯉꯣꯟꯗ ꯕꯦꯗ ꯀꯃꯦꯟ ꯄꯤꯔꯛꯀꯅꯣ꯫ ꯑꯩꯅ ꯍꯥꯏꯔꯤꯁꯦ, ꯅꯣꯏꯅ ꯅꯤꯁꯥ ꯆꯥꯒꯦ ꯌꯥꯗ꯭ꯔꯒ ꯑꯩꯉꯣꯟꯗ ꯕꯦꯗ ꯀꯃꯦꯟ ꯄꯤꯔꯛꯀꯅꯣ꯫ ꯁꯤꯗ ꯋꯥ ꯂꯣꯏꯁꯤꯟꯅꯁꯦ꯫ ꯃꯋꯥ ꯃꯈꯥ ꯇꯥꯅ ꯑꯩꯉꯣꯟꯗ ꯕꯦꯗ ꯀꯃꯦꯟ ꯄꯤꯔꯛꯀꯅꯣ꯫ ꯁꯤꯗ ꯑꯩꯒꯤ ꯐꯣꯟꯁꯤꯗ ꯕꯦꯗ ꯀꯃꯦꯟ ꯄꯤꯔꯛꯏꯕ ꯑꯉꯥꯡ ꯃꯌꯥꯝꯁꯦ ꯂꯣꯏꯅꯃꯛ A two Z ꯅꯤꯁꯥꯒꯤ ꯂꯥꯏꯑꯣꯏꯔꯕ ꯑꯉꯥꯡ ꯉꯥꯛꯇꯅꯤ꯫ ꯃꯌꯥꯝꯁꯤ ꯈꯪꯕꯤꯌꯣ, ꯃꯌꯥꯝ ꯅꯣꯠ ꯇꯧꯁꯟꯕꯤꯌꯣ꯫ ꯁꯤ ꯑꯉꯥꯡ ꯃꯌꯥꯝꯁꯦ ꯂꯣꯏꯅꯃꯛ ꯐꯦꯁꯕꯨꯛ ꯑꯦꯀꯥꯎꯟ ꯃꯌꯥꯝꯁꯦ ꯂꯣꯏꯅ ꯃꯌꯥꯝꯅ ꯈꯪꯖꯟꯕ ꯀꯥꯟꯅꯅꯤ꯫ ꯑꯩ ꯌꯥꯗꯦ꯫ ꯃꯣꯏ ꯈꯪꯒꯗꯕ ꯑꯃꯅ, ꯃꯣꯏꯅ ꯐꯠꯇꯕ ꯊꯕꯛ ꯇꯧꯁꯟꯒꯦ, ꯐꯠꯇꯕ ꯊꯕꯛ ꯃꯥꯡꯁꯟꯒꯦ ꯌꯥꯗ꯭ꯔꯒ ꯑꯩꯉꯣꯟꯗ ꯂꯥꯏꯐ ꯑꯦꯇꯦꯛ ꯑꯣꯏꯅ ꯁꯤꯟꯅꯕꯅꯦ꯫ ꯃꯌꯥꯝꯁꯦ ꯑꯩ ꯂꯥꯎꯊꯣꯛꯀꯦꯀꯣ ꯃꯌꯥꯝꯗ꯫ ꯅꯤꯁꯥ ꯆꯥꯒꯦ ꯌꯥꯗꯕꯒꯤꯅꯤ ꯃꯣꯏꯅ ꯑꯩꯉꯣꯟꯗ ꯕꯦꯗ ꯀꯃꯦꯟ ꯃꯌꯥꯝ ꯂꯩꯖꯩ꯫ ꯑꯗꯨꯕꯨ ꯑꯩ ꯁꯥꯎꯗꯦ, ꯑꯩ ꯍꯥꯏꯔꯤꯗꯅ꯫ ꯑꯗꯨꯒ ꯑꯩꯒꯤ ꯄꯣꯁ ꯊꯥꯒꯠꯂꯒ ꯐꯣꯇꯣ ꯍꯥꯞꯄꯒ ꯀꯣꯄꯤ ꯇꯧꯔꯒ ꯊꯥꯒꯠꯂꯤꯕꯗꯣ ꯑꯗꯨ ꯀꯛꯊꯠꯂꯣ꯫ ꯃꯗꯨ ꯋꯥꯊꯣꯛ ꯂꯥꯛꯀꯅꯤ꯫ ꯅꯣꯏ ꯈꯪꯒꯗꯕ ꯑꯃꯅ, ꯅꯣꯏꯅ ꯉꯁꯤꯐꯥꯎꯗ ꯂꯥꯟꯒꯤ ꯂꯩꯕ, ꯃꯩꯈꯨ ꯈꯨꯔꯤꯕ, ꯑꯩꯈꯣꯏꯒꯤ ꯃꯥꯡꯍꯧꯔꯤꯕ ꯂꯟ ꯊꯨꯝ ꯃꯥꯡꯉꯤ ꯅꯣꯡꯃꯇ ꯅꯣꯏ ꯊꯤꯈ꯭ꯔꯕꯣ? ꯅꯣꯡꯃꯇ ꯅꯣꯏ ꯐꯣꯇꯣ ꯍꯥꯞꯄ ꯊꯥꯒꯠꯈ꯭ꯔꯕꯣ? ꯅꯣꯏꯅ ꯅꯣꯡꯃꯇ ꯑꯩꯈꯣꯏꯒꯤ ꯂꯥꯟ ꯂꯩꯔꯨꯕꯗ ꯑꯩꯈꯣꯏꯒꯤ ꯃꯥꯡꯍꯧꯔꯤꯕ ꯂꯟ ꯄ꯭ꯔꯣꯄꯔꯇꯤ, ꯑꯩꯈꯣꯏꯅ ꯍꯤꯡꯐꯝ ꯈꯪꯗ, ꯉꯥꯎꯐꯝ ꯈꯪꯗ, ꯆꯥꯅꯤꯡꯉꯥꯏ ꯊꯛꯅꯤꯡꯉꯥꯏ ꯂꯩꯇꯅ ꯉꯧꯔꯒ ꯂꯩꯔꯤꯕꯁꯤꯗꯤ, ꯅꯣꯏ ꯉꯁꯤ ꯅꯣꯡꯃꯇ ꯂꯥꯛꯑꯒ ꯑꯩꯈꯣꯏꯒꯤ ꯐꯣꯇꯣꯁꯦ ꯑꯥꯏꯗꯦꯟꯇꯤꯇꯤ ꯇꯧꯔꯒ ꯅꯣꯏꯅ ꯐꯣꯇꯣꯗ ꯃꯤꯗꯤꯌꯥꯗ ꯐꯣꯡꯗꯣꯛꯄꯤꯈ꯭ꯔꯕꯕ? ꯋꯥꯍꯪ ꯑꯝꯇ ꯂꯥꯛꯈ꯭ꯔꯕꯕ ꯑꯩꯈꯣꯏꯗ? ꯅꯣꯏꯅ ꯀꯩꯁꯨ ꯅꯠꯇꯕ ꯊꯥꯕꯜ ꯆꯣꯡꯕꯗꯤ ꯅꯣꯏ ꯑꯩ ꯐꯣꯇꯣ ꯍꯥꯞꯄꯤ ꯀꯩꯒꯤꯅꯣ? ꯑꯩ ꯐꯣꯇꯣ ꯍꯥꯞꯄꯤ ꯀꯩꯒꯤꯅꯣꯕ? ꯊꯨꯅ ꯀꯛꯊꯠꯂꯣ꯫ ꯂꯩꯇꯕ ꯂꯥꯏꯔꯕ ꯑꯩꯈꯣꯏꯒꯤꯗꯤ ꯔꯦꯐ꯭ꯌꯨꯖꯤ ꯃꯤꯅꯥꯏ ꯅꯨꯄꯤꯅ ꯅꯣꯏ ꯍꯥꯞꯄꯗꯒꯤ ꯐꯣꯇꯣ ꯊꯥꯒꯠꯂꯤꯕ꯫ ꯃꯥꯁꯦ ꯂꯩꯇ ꯂꯥꯏꯔꯕꯅꯤ, ꯃꯌꯥꯝꯒꯤ ꯈꯨꯗꯣꯡꯊꯤꯔꯕꯅꯤ, ꯃꯥꯁꯦ ꯑꯗꯨꯛꯀꯤ ꯃꯇꯤꯛ ꯃꯔꯟ ꯃꯊꯨꯝ ꯃꯥꯡꯈ꯭ꯔꯕꯅꯤ꯫ ꯑꯗꯨꯒ ꯍꯧꯖꯤꯛ ꯃꯥꯁꯦ ꯂꯩꯐꯝ ꯆꯥꯐꯝ ꯈꯪꯗ ꯀꯣꯏꯉꯥꯎꯅꯔꯒ ꯂꯩꯔꯕꯅꯤꯅ ꯀꯅꯥꯒꯨꯝꯕ ꯃꯤ ꯑꯃꯇꯅ ꯑꯩꯍꯥꯛꯀꯤꯗꯃꯛꯇ ꯑꯦꯛꯁꯦꯞ ꯇꯧꯕꯤꯕ ꯀꯔꯝꯕ ꯃꯤ ꯊꯣꯛꯂꯛꯀꯦ? ꯀꯔꯝꯕ ꯊꯣꯛꯂꯛꯀꯦꯕ? ꯅꯣꯏꯅ ꯀꯩꯒꯤꯅꯣꯕ? ꯊꯥꯕꯜ ꯆꯣꯡꯕꯗꯣ ꯅꯣꯏꯗ ꯆꯣꯡꯕ ꯁꯦꯟ ꯊꯣꯡꯕ ꯈꯥꯏꯕ ꯑꯩ ꯏꯊꯧ ꯅꯠꯇꯦ꯫ ꯈꯥꯏꯒꯦ ꯈꯥꯏꯌꯨ, ꯈꯥꯏꯔꯣ ꯇꯣ꯫ ꯀꯔꯤꯒꯤꯅꯣ ꯍꯥꯏꯕꯅꯤꯗ? ꯅꯣꯏꯅ ꯐꯣꯇꯣ ꯍꯥꯞꯄ ꯍꯥꯞꯄ ꯊꯥꯒꯠꯂꯤꯗꯣ ꯀꯔꯤ ꯅꯨꯡꯉꯥꯏꯇꯕ ꯂꯩꯔꯒꯦꯕ ꯑꯩꯉꯣꯟꯗ? ꯅꯣꯏꯒꯤ ꯑꯀꯥꯏꯕ, ꯅꯣꯏ ꯅꯌꯨꯝ ꯊꯨꯒꯥꯏꯔꯕ꯭ꯔꯥ? ꯅꯣꯏ ꯅꯄꯣꯠ ꯍꯨꯔꯥꯜꯂꯕ꯭ꯔꯥ? ꯅꯣꯏꯒꯤ ꯅꯆꯥ ꯅꯁꯨ ꯑꯩꯅ ꯏꯖꯠ ꯃꯥꯡꯍꯜꯂꯕ꯭ꯔꯥ? ꯊꯥꯕꯜꯒꯤꯗꯃꯛꯇ, ꯏꯊꯛ ꯏꯔꯥꯡꯒꯤꯗꯃꯛꯇ ꯍꯧꯖꯤꯛ ꯃꯦꯇ꯭ꯔꯤꯛ ꯄꯩꯈꯥ ꯊꯥꯔꯤꯕꯅꯦ꯫ ꯅꯣꯏ ꯈꯪꯒꯗꯕ ꯑꯃꯅ, 12 ꯄꯩꯈꯥ ꯊꯥꯔꯤꯕꯅꯦ꯫ ꯑꯉꯥꯡꯁꯤꯡꯁꯦ ꯃꯍꯩ ꯃꯁꯤꯡꯒꯤ ꯂꯝꯗ ꯈꯣꯡꯖꯦꯜ ꯌꯥꯡꯅꯕ ꯏꯟꯕꯒꯤ ꯃꯍꯨꯠꯇ, ꯇꯥꯏꯕꯪ ꯁꯦꯜꯂꯝ ꯁꯦꯟꯅ ꯇꯥꯛꯄꯒꯤ ꯃꯍꯨꯠꯇ ꯑꯗꯨꯒꯨꯝꯕ ꯏꯊꯛ ꯏꯔꯥꯡꯒꯗꯤ ꯁꯞꯄꯣꯔꯠ ꯇꯧꯔꯒ ꯐꯣꯇꯣ ꯍꯥꯞꯄ ꯍꯥꯞꯄꯒ ꯑꯩꯒꯤ ꯐꯣꯇꯣꯁꯦ ꯊꯥꯒꯠꯂꯤꯗꯨ ꯀꯩꯒꯤꯅꯣ ꯍꯥꯏꯕꯅꯤꯗ꯫ ꯅꯣꯏ ꯏꯔꯥꯡ ꯌꯥꯝ ꯄꯥꯝꯃꯕ꯭ꯔꯥꯕ? ꯈꯠꯄ ꯌꯥꯝ ꯄꯥꯝꯃꯕ꯭ꯔꯥꯕ? ꯑꯩꯈꯣꯏꯅ ꯉꯁꯤ ꯂꯩꯐꯝ ꯂꯩꯇꯅ ꯉꯥꯎꯔꯤꯁꯤꯗꯤ ꯅꯣꯏ ꯀꯅꯥꯒꯨꯝꯕꯅ ꯄꯣꯁ ꯇꯧꯔꯒ ꯊꯥꯒꯠꯂꯒ ꯃꯥꯁꯦ ꯁꯤ ꯌꯥꯝ ꯅꯨꯡꯉꯥꯏꯇꯕ ꯂꯩꯔꯕꯅꯤ, ꯃꯥꯁꯦ ꯁꯨꯃꯥꯏꯅ ꯇꯧꯔꯕꯅꯤ, ꯑꯋꯥ ꯑꯅꯥ ꯅꯪꯈ꯭ꯔꯕꯅꯤꯅ ꯐꯣꯇꯣ ꯍꯥꯞꯄꯒ ꯊꯥꯒꯠꯄ ꯀꯅꯥ ꯌꯥꯎꯈ꯭ꯔꯒꯦꯕ? ꯑꯗꯨꯕꯨꯗꯤ ꯉꯝꯃꯣꯏ꯫ ꯑꯗꯨꯅ ꯑꯩꯒꯤ ꯐꯣꯇꯣ ꯍꯥꯞꯄꯤꯗꯨ ꯂꯣꯏ ꯀꯛꯊꯠꯂꯣ꯫ ꯇꯁꯦꯡꯅ ꯍꯥꯏꯔꯕꯗ ꯃꯗꯨ ꯂꯩꯕꯥꯛ ꯋꯥꯊꯣꯛ ꯑꯣꯏꯔꯛꯅꯕ ꯊꯕꯛ ꯇꯧꯔꯛꯀꯅꯨ꯫ ꯆꯥꯎꯊꯣꯛꯅ ꯑꯩꯅ ꯍꯥꯏꯔꯛꯏꯁꯤꯅꯦ꯫ ꯃꯗꯨ ꯆꯤꯡꯊꯣꯛꯅꯔꯛꯑꯗꯤꯅꯦ, ꯐꯔꯛ ꯇꯥꯅꯔꯛꯀꯅꯤ꯫ ꯑꯩ ꯅꯣꯏꯗ ꯄꯩꯁꯥ ꯈꯥꯏꯕ ꯊꯤꯡꯗꯦ, ꯃꯌꯥꯝ ꯄꯨꯝꯅꯃꯛ ꯈꯨꯔꯨꯝ ꯈꯨꯔꯨꯝꯖꯔꯤ꯫ ꯑꯩ ꯅꯣꯏꯗ ꯄꯩꯁꯥ ꯊꯠꯄ ꯊꯤꯡꯗꯦ꯫ ꯁꯝꯊꯤꯡ ꯈꯔ ꯋꯥꯠꯂꯤꯉꯩꯗ ꯊꯤꯠꯄꯗꯨꯗꯤ ꯅꯨꯡꯉꯥꯏꯖꯗꯦ ꯈꯛꯇꯪꯅꯦ ꯑꯩꯅ ꯍꯥꯏꯈꯤꯕꯁꯦ꯫ ꯑꯩꯈꯣꯏꯗꯤ ꯊꯨꯅ ꯑꯅꯥꯕꯒꯤ ꯆꯠꯄꯅꯤꯅ ꯊꯨꯅ ꯆꯠꯍꯟꯅꯤꯡꯉꯦꯕ꯫ ꯅꯣꯏ ꯊꯠꯆꯜꯂꯦꯅꯦ, ꯏꯆꯥꯗꯣ ꯁꯤꯕ ꯅꯪꯍꯧꯗ꯭ꯔꯗꯤ꯫ ꯍꯥ? ꯂꯝꯕꯤꯗ ꯅꯣꯏꯅ ꯊꯠꯂꯒ ꯂꯩꯕꯅꯤ, ꯏꯆꯥꯗꯣ ꯁꯤꯕ ꯅꯪꯍꯧꯗ꯭ꯔꯗꯤ ꯑꯩꯒꯤ ꯏꯆꯥꯗꯨꯒ ꯀꯥꯏꯅꯗꯣꯔꯤꯕ꯭ꯔꯥꯕ ꯑꯃꯨꯛ ꯂꯥꯟꯒꯤ ꯀꯥꯏꯅꯔꯦ ꯂꯩꯔꯤꯉꯩꯁꯤꯗ? ꯈꯜꯂꯣ ꯍꯥꯏꯕꯅꯤ ꯋꯥꯈꯜꯗ ꯃꯨꯟꯅ꯫ ꯏꯃꯥꯡꯗ ꯃꯤ ꯑꯃꯗꯨ ꯒꯥꯔꯤ ꯊꯧꯕ ꯃꯇꯝꯗ ꯑꯩꯅ ꯊꯣꯝꯖꯤꯜꯂꯗꯤ ꯃꯤꯗꯨ ꯇꯛꯑꯦꯅ ꯑꯩ ꯖꯦꯜ ꯂꯩꯔꯣꯏꯗ꯭ꯔꯣ? ꯅꯛꯑꯀꯥꯟꯗ ꯂꯥꯛꯑꯣ, ꯌꯨꯝꯗ ꯂꯥꯛꯑꯣ, ꯑꯔꯩꯕ ꯍꯥꯞꯀꯦ ꯏꯃꯥꯒꯤ꯫ ꯊꯤꯔꯛꯑꯣ ꯌꯨꯝꯗ, ꯆꯪꯉꯛꯑꯣ, ꯑꯩꯒꯤ ꯌꯨꯝ ꯂꯩꯌꯦ꯫ ꯑꯩ ꯔꯦꯐ꯭ꯌꯨꯖꯤ ꯑꯣꯏꯁꯨ ꯅꯣꯏꯗ ꯏꯆꯥꯈꯩꯗ ꯑꯩ ꯆꯦꯡ ꯃꯨꯠ ꯑꯝꯇꯁꯨ ꯑꯩ ꯍꯥꯞꯄ ꯉꯝꯒꯅꯤ, ꯆꯦꯡ ꯃꯨꯠ ꯑꯝꯇꯁꯨ, ꯈꯨꯌꯥ ꯑꯝꯇꯁꯨ ꯑꯩ ꯍꯥꯞꯄ ꯉꯝꯒꯅꯤꯌꯦ꯫ ꯂꯥꯏꯔꯕꯤ ꯆꯨꯗꯠꯅꯕꯤ ꯑꯩꯅ ꯆꯦꯡ ꯃꯨꯠ ꯑꯝꯇꯁꯨ ꯑꯩ ꯍꯥꯞꯄ ꯉꯝꯒꯅꯦꯕ꯫ ꯃꯤꯔꯝꯗ ꯂꯩꯕ ꯐꯖꯕ ꯏꯅꯥꯛ ꯀꯌꯥ ꯈꯨꯟꯕ ꯀꯔꯕꯥꯔ ꯑꯣꯂꯥ ꯆꯥꯡꯂꯣ ꯇꯧꯕꯗꯤ ꯑꯩꯈꯣꯏ ꯃꯤꯔꯝꯗ ꯂꯩꯔꯦ꯫ ꯑꯁ, ꯂꯩꯔꯝꯃꯗꯤ ꯍꯥꯞꯀꯗꯕꯅꯤ ꯅꯣꯏꯗ ꯍꯥꯏꯗꯣ ꯃꯣꯏ ꯍꯥꯞꯄ ꯑꯦꯀꯥꯎꯟꯗ ꯍꯥꯞꯄꯛꯄ ꯀꯩꯗꯧꯒꯦ? ꯍꯥ? ꯑꯗꯨꯕꯨ ꯍꯥꯞꯄꯛꯄ ꯉꯝꯗꯕ ꯐꯣꯟꯗ ꯀꯩꯅꯣ, ꯄꯩꯁꯥ ꯐꯪꯕ ꯇꯥꯟꯕ ꯀꯥꯡꯕꯨꯗꯨꯅ ꯑꯩꯒꯤ ꯐꯣꯇꯣ ꯌꯥꯝ ꯊꯨꯅ ꯀꯛꯊꯠꯄꯤꯌꯣ ꯃꯌꯥꯝ, ꯑꯩ ꯁꯦꯡꯅ ꯑꯩ ꯍꯥꯏꯖꯔꯤ꯫ ꯂꯥꯏꯔꯕ ꯑꯩꯈꯣꯏꯒꯤꯗꯃꯛꯇꯗꯤ ꯐꯣꯇꯣ ꯀꯥꯞꯄꯒ ꯉꯁꯤꯐꯥꯎꯗ ꯀꯅꯥꯒꯨꯝꯕ ꯃꯤꯗ ꯋꯥꯀꯠꯄꯤꯔꯒ ꯃꯥꯁꯦ ꯑꯗꯨꯛꯀꯤ ꯃꯇꯤꯛ ꯁꯣꯛꯑꯕꯅꯤ, ꯐꯤꯕꯝ ꯆꯥꯗ꯭ꯔꯕꯅꯤ, ꯅꯥꯇꯩ ꯆꯥꯗ꯭ꯔꯕꯅꯤꯅ ꯐꯣꯇꯣ ꯍꯥꯞꯄ ꯊꯥꯒꯠꯄ ꯃꯤꯗꯤ ꯀꯅꯥꯝ ꯂꯩꯇꯦ꯫ ꯑꯗꯨꯒ ꯅꯥꯇꯩ ꯆꯥꯗꯕ ꯊꯥꯕꯜꯒꯤꯗꯃꯛꯇꯗꯤ ꯐꯣꯇꯣ ꯍꯥꯞꯄ ꯊꯥꯒꯠꯂꯤꯗꯣ ꯐꯖꯗꯦ, ꯀꯛꯊꯠꯂꯨ, ꯀꯛꯊꯠꯂꯨ ꯍꯥꯏꯗꯤ ꯑꯩꯅ ꯍꯥꯏꯁꯤꯅꯤ꯫ ꯅꯣꯏꯗ ꯑꯩ ꯑꯀꯥꯏꯕ ꯑꯃ ꯍꯥꯏꯈꯤꯗꯦ꯫ ꯈꯥꯏꯕ ꯂꯥꯛꯑꯣ, ꯅꯨꯃꯤꯠ ꯅꯤꯅꯤ ꯍꯨꯝꯅꯤ ꯋꯥꯠꯂꯤꯉꯩꯗ ꯆꯥꯛ ꯆꯔꯥ ꯑꯃ ꯆꯥꯒꯦ ꯏꯃꯥ, ꯆꯦꯡ ꯁꯦꯔ 5, 10 ꯋꯥꯅꯕ ꯄꯩꯁꯥ ꯍꯥꯞꯄꯤꯌꯣ, ꯍꯥꯞꯇꯣꯛꯀꯦ ꯏꯃꯥ꯫ ꯂꯩꯀꯥꯏ ꯂꯩꯀꯥꯏ ꯀ꯭ꯂꯕ ꯀ꯭ꯂꯕꯇ ꯂꯣꯏ ꯈꯥꯏꯅꯔꯝꯒꯅꯤ꯫ ꯑꯗꯨꯗꯤ ꯅꯠꯇꯕꯤꯗ ꯅꯣꯏꯅ ꯂꯥꯟꯒꯤ ꯆꯩꯊꯦꯡ ꯐꯪꯉꯤꯕ ꯃꯤꯁꯤꯡꯗ ꯅꯣꯏꯅ ꯑꯣꯟꯁꯤꯜꯂꯒ ꯊꯥꯕꯜ ꯆꯣꯡꯗ ꯌꯥꯗꯦ, ꯇꯧꯗ ꯌꯥꯗꯦ, ꯑꯗꯨ ꯇꯧꯗ ꯌꯥꯗꯦ ꯅꯣꯏ ꯍꯥꯏꯁꯤꯕꯣ, ꯁꯤ ꯏꯔꯥꯡ ꯊꯣꯛꯅꯅꯕ ꯃꯔꯝ ꯃꯆꯥ ꯑꯃ ꯅꯣꯏꯅ ꯚꯥꯏꯔꯦꯜ ꯆꯠꯍꯜꯂꯤꯗꯨ ꯀꯩꯒꯤꯅꯣꯕ? ꯃꯨꯟꯅ ꯇꯥꯁꯜꯂꯣ, ꯑꯩꯅ ꯀꯔꯤ ꯑꯀꯥꯏꯕ ꯉꯥꯡꯈꯤꯒꯦꯕ ꯐꯣꯟꯗꯨꯗ? ꯑꯩꯅ ꯑꯩꯒꯤ ꯏꯆꯥꯗ ꯉꯥꯡꯕꯅꯤ ꯍꯜꯂꯛꯑꯒ꯫ ꯁꯪꯇꯣꯛꯑꯒ ꯉꯥꯡꯉꯤꯗꯨ ꯀꯩꯅꯣꯅ ꯈꯣꯟ ꯊꯣꯛꯂꯒ ꯅꯨꯄꯤ ꯈꯔ ꯑꯃꯁꯨ ꯊꯥꯗꯣꯛꯏꯌꯦ꯫ ꯅꯣꯏꯒꯤ ꯚ꯭ꯌꯨ ꯌꯥꯝꯅꯕ ꯊꯥꯗꯣꯔꯛꯀꯅꯨ꯫ ꯊꯥꯗꯣꯔꯛꯀꯅꯨ꯫ ꯑꯩꯅ ꯍꯥꯏꯁꯤꯅꯤ, ꯋꯥꯔꯒ ꯃꯩꯆꯥꯛ ꯄꯨꯔꯒ ꯂꯩꯔꯤꯕ ꯏꯆꯥꯕꯨ ꯌꯣꯛꯅꯕ ꯁꯦꯝꯅꯕ ꯍꯣꯠꯅꯔꯤꯕ ꯃꯃꯥ ꯑꯣꯏꯕ ꯑꯩꯈꯣꯏꯗꯗꯤ ꯌꯥꯝ ꯋꯥꯖꯩ꯫ ꯃꯌꯥꯝꯕꯨ ꯑꯩꯅ ꯏꯀꯥꯏ ꯈꯨꯝꯅꯕ ꯎꯠꯆꯔꯤ꯫ ꯑꯩꯒꯤ ꯂꯥꯏꯐꯄꯨ ꯌꯦꯡꯕꯤꯔꯤꯕ ꯏꯆꯤꯟ ꯏꯅꯥꯎꯁꯤꯡ, ꯍꯧꯖꯤꯛ ꯑꯩꯅ ꯊꯦꯡꯅꯖꯕꯅꯤ ꯄꯣꯁ ꯈꯔꯗ ꯌꯥꯝ ꯁꯦꯝꯃ ꯁꯥꯔꯒ ꯌꯥꯝ ꯌꯣ ꯇꯧꯔꯒ ꯍꯦꯔꯣꯅꯤꯒꯤ ꯇꯥꯏꯞꯇ ꯑꯩꯒꯤ ꯐꯣꯇꯣ ꯍꯥꯞꯆꯤꯜꯂꯒ ꯊꯥꯗꯣꯛꯏꯕ ꯏꯆꯤꯟ ꯏꯅꯥꯎꯁꯤꯡ, ꯊꯥꯗꯣꯛꯄꯤꯒꯅꯨ꯫ ꯌꯥꯎꯁꯪꯁꯦ ꯌꯥꯏ, ꯇꯧꯔꯣ, ꯑꯩꯈꯣꯏꯁꯨ ꯌꯥꯎꯗꯣꯏꯅꯤ, ꯑꯩꯈꯣꯏ ꯁꯞꯄꯣꯔꯠ ꯇꯧꯗꯣꯏꯅꯤ, ꯑꯩꯈꯣꯏꯁꯨ ꯄꯥꯡꯗꯣꯏꯅꯤ, ꯀꯩꯗꯧ ꯄꯥꯡꯉꯣꯏꯗꯣꯏꯅꯣ? ꯑꯗꯨꯕꯨ ꯑꯩꯗꯤ ꯏꯆꯥ ꯑꯅꯥꯕꯒꯤ ꯆꯠꯄ ꯃꯇꯝꯗ ꯅꯨꯃꯤꯠ 5, 10ꯅꯤ ꯋꯥꯠꯂꯤꯉꯩꯗ ꯅꯣꯏꯁꯨ ꯈꯜꯂꯨ, ꯍꯤꯡꯁꯥꯞ ꯇꯧ꯫ ꯅꯪꯗ꯭ꯔꯕꯅꯤꯅ ꯁꯥꯎꯅꯤꯡꯉꯦ꯫ ꯑꯗꯒꯤ ꯅꯨꯃꯤꯠ 5, 10ꯅꯤ ꯋꯥꯠꯂꯤꯉꯩꯗ ꯁꯦꯟ ꯊꯠꯄꯁꯤ ꯄꯥꯎ, ꯅꯨꯃꯤꯠ 10ꯅꯤꯗ ꯂꯨꯄꯥ 500, 500 ꯈꯛ ꯄꯥꯎ꯫ ꯃꯐꯝ ꯑꯃꯗ, ꯃꯐꯝ 100 ꯊꯠꯂꯗꯤ ꯃꯅꯤꯄꯨꯔꯗꯒꯤ ꯄꯩꯁꯥ ꯀꯌꯥꯅꯣ ꯈꯣꯝꯒꯠꯇꯣꯏꯁꯦ? ꯑꯗꯨꯒꯤ ꯄꯩꯁꯥ ꯃꯌꯥꯝꯗꯣ ꯊꯥꯕꯜ ꯁꯤꯟꯕ, ꯊꯥꯕꯜꯗꯤ ꯆꯣꯡꯅꯤ ꯈꯪꯕ, ꯊꯥꯕꯜꯒꯤꯗꯃꯛꯇꯅꯦꯅ ꯂꯨꯄꯥ 10 ꯐꯥꯎꯗꯤ ꯊꯥꯡꯗꯣꯛꯅꯤꯡꯗꯕ ꯂꯩꯁꯥꯕꯤ ꯄꯥꯈꯪ꯫ ꯁꯦꯟ ꯇꯥꯅꯤ ꯈꯪꯗꯕ, ꯅꯤꯁꯥ ꯆꯥꯕꯒꯤꯗꯃꯛꯇꯗꯤ ꯂꯨꯄꯥ 500 ꯆꯠꯄꯤ ꯁꯠꯄ, 1000 ꯁꯠꯄ꯫ ꯑꯗꯨ ꯅꯣꯏꯅ ꯑꯩꯈꯣꯏ ꯋꯥꯀꯠꯀꯗ꯭ꯔꯣ? ꯑꯩꯈꯣꯏꯁꯨ ꯆꯣꯡꯉꯤꯕ ꯏꯆꯥ ꯂꯩꯁꯥꯕꯤ ꯃꯌꯥꯝ ꯂꯩꯌꯦ, ꯄꯥꯈꯪ ꯃꯌꯥꯝ ꯂꯩꯌꯦ, ꯀꯩꯗꯧ ꯆꯣꯡꯉꯣꯏꯗꯣꯏꯅꯣ? ꯃꯔꯝ ꯆꯥꯅ ꯂꯩꯀꯥꯏ ꯈꯨꯟꯅ, ꯈꯨꯡꯒꯪꯅ, ꯄ꯭ꯔꯖꯥꯅ, ꯏꯕꯨꯡ ꯏꯄ꯭ꯋꯥꯁꯤꯡꯅ, ꯏꯃꯥ ꯏꯟꯗꯣꯟꯁꯤꯡꯅ ꯍꯥꯏꯕꯗꯣ ꯇꯥꯎ꯫ ꯍꯥꯏꯈꯤꯗ꯭ꯔꯥ ꯏꯃꯥ ꯏꯕꯦꯟꯁꯤꯡꯅ ꯌꯥꯎꯁꯪ ꯊꯣꯏ ꯊꯛꯄ ꯈꯔ ꯂꯦꯞꯄꯣꯅ ꯃꯤꯗꯤꯌꯥꯗ ꯐꯣꯡꯗꯣꯛꯈꯤꯗ꯭ꯔꯥ? ꯅꯪ ꯅꯅꯥ ꯇꯥꯗꯕ꯭ꯔꯥ? ꯑꯗꯨꯒꯨꯝꯕ ꯇꯥꯗꯕꯗꯤ ꯂꯩꯔꯒ ꯑꯩꯅ ꯈꯤꯇꯪ ꯉꯥꯡꯗꯤ ꯚꯥꯏꯔꯦꯜ ꯆꯠꯍꯜꯂꯒ ꯅꯣꯏꯅ ꯑꯩꯉꯣꯟꯗ ꯀꯃꯦꯟ ꯏꯁꯜꯂꯛꯇꯅ ꯑꯃ ꯇꯧꯔꯤ꯫ ꯑꯩꯉꯣꯟꯗ ꯀꯃꯦꯟ ꯑꯊꯤ ꯑꯔꯥꯛ ꯏꯔꯛꯀꯅꯨꯀꯣ꯫ ꯑꯩꯅ ꯍꯥꯏꯁꯦ, ꯅꯣꯏꯅ ꯅꯤꯁꯥ ꯆꯥꯒꯦ ꯌꯥꯗ꯭ꯔꯒ ꯅꯤꯁꯥ ꯆꯥꯐꯝꯗ ꯂꯩꯔꯒ ꯅꯣꯏꯅ ꯑꯩꯉꯣꯟꯗ ꯌꯦꯛꯅꯕꯗꯤ ꯌꯦꯛꯅꯔꯛꯀꯅꯨ꯫ ꯑꯩꯉꯣꯟꯗ ꯕꯦꯗ ꯀꯃꯦꯟ ꯄꯤꯔꯛꯏꯕ ꯅꯨꯄꯤ ꯑꯣꯏꯁꯅꯨ, ꯅꯨꯄꯥ ꯑꯣꯏꯁꯅꯨ, ꯈꯨꯗꯤꯡꯃꯛ ꯅꯤꯁꯥꯒꯤ ꯏꯄꯥꯛꯇ ꯏꯔꯣꯏꯅꯕ ꯃꯤꯃꯛꯇꯅꯤ꯫ ꯑꯗꯨꯅ ꯃꯣꯏꯅ ꯑꯩꯉꯣꯟꯗ ꯖꯥꯠ ꯖꯥꯠ ꯋꯥ ꯍꯥꯏꯖꯤꯜꯂꯒ ꯃꯌꯥꯝ ꯃꯔꯛꯇ ꯄ꯭ꯔꯦꯁꯇ ꯊꯥꯗꯣꯔꯛꯄꯅꯤ꯫ ꯑꯗꯨ ꯈꯪꯉꯣ꯫ ꯑꯗꯨꯅ ꯑꯩꯒꯤ ꯄꯣꯁ ꯊꯥꯒꯠꯄꯤꯒꯅꯨ꯫ ꯇꯁꯦꯡꯅ ꯑꯩꯗꯤ ꯅꯣꯏꯗ ꯑꯀꯥꯏꯕ ꯍꯥꯏꯕ ꯅꯠꯇꯦ꯫ ꯅꯣꯏꯗ ꯊꯥꯕꯜ ꯊꯤꯡꯉꯤꯕ ꯂꯩꯖꯗꯦ꯫ ꯇꯁꯦꯡꯅ ꯑꯩ ꯄ꯭ꯔꯦꯁꯇ ꯐꯣꯡꯗꯣꯛꯆꯔꯤ, ꯀꯩꯅꯣꯗ, ꯃꯤꯗꯤꯌꯥꯗ ꯑꯩ ꯊꯥꯕꯜ ꯊꯤꯡꯕ ꯂꯩꯇꯦ, ꯁꯦꯟ ꯈꯥꯏꯕ ꯊꯤꯡꯕꯗꯨ, ꯑꯗꯨꯕꯨ ꯁꯦꯟ ꯈꯥꯏꯕꯁꯦ ꯁꯨꯞꯅꯒꯤ ꯊꯥꯏꯅ ꯃꯃꯥꯡꯉꯩꯗꯒꯤ ꯂꯩꯔꯝꯃꯤꯁꯦ, ꯌꯥꯎꯁꯪꯒꯤ ꯃꯩ ꯊꯥꯕ ꯅꯨꯃꯤꯠ ꯅꯠꯇ꯭ꯔꯒ ꯂꯩꯁꯥꯕꯤ ꯄꯥꯈꯪꯒꯤꯅ ꯅꯨꯃꯤꯠ 5ꯅꯤ ꯋꯥꯠꯂꯤꯉꯩꯗꯒꯤ ꯌꯥꯎꯁꯪꯒꯤ ꯄꯩꯁꯥ ꯈꯥꯏꯕ, ꯂꯩꯁꯥꯕꯤ ꯇꯤꯟꯅꯕ, ꯃꯧ ꯇꯤꯟꯅꯕ, ꯂꯣꯏꯅꯃꯛ ꯏꯁꯄꯣꯔꯠ ꯇꯤꯟꯅꯕ ꯇꯧꯔꯝꯃꯤ꯫ ꯏꯁꯄꯣꯔꯠꯇ ꯃꯥꯏ ꯑꯣꯟꯁꯤꯜꯂꯨ ꯍꯥꯏꯕꯗꯨ ꯑꯣꯟꯁꯤꯟꯗꯦ꯫ ꯍꯧꯖꯤꯛ ꯌꯥꯎꯁꯪ ꯌꯥꯎꯁꯪ ꯈꯨꯗꯤꯡꯒꯤ ꯏꯁꯄꯣꯔꯠꯀꯤ ꯏꯕꯨꯡ ꯏꯄ꯭ꯋꯥꯒꯤ ꯏꯁꯄꯣꯔꯠ ꯇꯧꯔꯤꯕ ꯃꯐꯝꯗ 10,000, 10,000ꯗꯪ ꯈꯥꯏꯒꯠꯅꯒ ꯍꯥꯞꯄꯨ ꯍꯥꯏꯗꯨꯅ ꯂꯩꯇꯦ ꯍꯥꯏꯔꯛꯀꯅꯤ꯫ ꯑꯗꯨꯒ ꯅꯨꯄꯥ ꯃꯆꯥ ꯑꯃꯅ ꯐꯣꯡꯗꯣꯔꯛꯏꯗꯣ, ꯅꯣꯏꯅ ꯌꯥꯎꯁꯪ ꯊꯥꯕꯜꯒꯤ ꯊꯤꯡꯉꯛꯑꯕꯅꯤꯅ ꯅꯣꯏ ꯄꯩꯁꯥ ꯄꯨꯊꯣꯔꯒ ꯑꯩ ꯀꯩꯗꯧꯕꯩ ꯄꯨꯊꯣꯛꯇꯣꯏꯅꯣ? ꯍꯥ? ꯅꯪꯅ ꯆꯥꯒꯗꯕ ꯅꯤꯁꯥ ꯂꯩꯒꯗꯕ ꯑꯉꯥꯡꯁꯤꯡꯁꯤꯅ ꯕꯦꯕꯥꯔ ꯀꯥꯏꯔꯨꯕꯗꯒꯤ ꯑꯍꯟꯁꯤꯅ ꯉꯥꯡꯉꯛꯏꯃꯤ ꯍꯥꯏꯕꯁꯦ, ꯁꯤꯃ ꯄꯥꯟꯗꯝ ꯊꯝꯃꯀꯥꯟꯗ ꯅꯪꯅ ꯑꯩꯒꯤ ꯐꯣꯇꯣꯗꯣ ꯍꯥꯞꯄꯒ ꯃꯤꯗꯤꯌꯥꯗ ꯆꯈꯥꯏꯕꯗꯣ ꯆꯈꯥꯏꯌꯣ, ꯃꯔꯝ ꯆꯥꯗꯅ ꯆꯈꯥꯏꯕꯤꯒꯅꯨ꯫ ꯅꯨꯡꯉꯥꯏꯖꯗꯦ ꯏꯃꯥꯟꯅꯕꯤ, ꯅꯪꯅ ꯐꯣꯇꯣ ꯁꯦꯝꯃꯤꯗꯣ ꯅꯪ ꯋꯥ ꯉꯥꯡꯕ ꯌꯥꯝ ꯍꯩꯔꯝꯕ ꯌꯥꯏ, ꯅꯁꯛ ꯐꯖꯔꯝꯕ ꯌꯥꯏ, ꯃꯤꯌꯥꯝꯅ ꯃꯁꯛ ꯃꯅꯥꯏ ꯅꯥꯏꯕ ꯑꯣꯏꯔꯝꯕ ꯌꯥꯏ꯫ ꯑꯗꯨꯃꯥꯏ ꯃꯊꯣꯡ ꯃꯔꯝ ꯈꯪꯗꯅ ꯄꯣꯁ ꯑꯃꯕꯨ ꯍꯦꯛꯇ ꯁꯦꯝꯖꯔꯒ ꯃꯤꯒꯤ ꯐꯣꯇꯣ ꯍꯥꯞꯀꯠꯂꯒ ꯊꯥꯗꯣꯛꯄꯤ, ꯃꯗꯨꯅ ꯃꯔꯝ ꯑꯣꯏꯔꯒ ꯃꯤꯑꯣꯏꯕꯁꯦ ꯑꯁꯥꯎꯕ ꯂꯥꯛꯄꯁꯨ ꯌꯥꯏ꯫ ꯀꯣ, ꯑꯁꯥꯎꯕ ꯂꯥꯛꯄꯁꯨ ꯌꯥꯏ꯫ ꯅꯪꯒꯤꯁꯨ ꯈꯨꯜ ꯑꯀꯥꯏ ꯂꯩꯔꯝꯒꯅꯤ, ꯑꯩꯒꯤꯁꯨ ꯈꯨꯜ ꯑꯀꯥꯏ ꯂꯩꯔꯝꯒꯅꯤ꯫ ꯀꯩꯁꯨ ꯀꯥꯟꯅꯗꯕꯗ ꯌꯥꯎꯁꯪꯒꯤꯗꯃꯛꯇ ꯏꯔꯥꯡ ꯇꯧꯔꯛꯄ ꯍꯧꯅꯗꯦ꯫ ꯅꯣꯏ ꯄꯩꯁꯥ ꯊꯛꯀꯦꯔꯥ ꯈꯥꯏꯒꯦꯔꯥ ꯃꯑꯣꯡ ꯇꯥꯗꯕ ꯃꯌꯥꯝ ꯑꯩꯉꯣꯟꯗ ꯀꯃꯦꯟ, ꯕꯦꯗ ꯀꯃꯦꯟ ꯄꯤꯔꯛꯈꯤꯕ ꯑꯗꯨ ꯌꯥꯝꯕ ꯑꯉꯥꯡ ꯃꯌꯥꯝꯗꯣ ꯅꯪꯅ ꯔꯤꯁꯤꯞ ꯐꯥꯛꯑꯣ, ꯅꯪꯅ ꯔꯤꯁꯤꯞ ꯊꯤꯔꯣ, ꯑꯉꯥꯡ ꯃꯌꯥꯝꯗꯨꯒꯤ ꯄꯣꯁꯇꯣ ꯑꯝꯇꯪ ꯍꯥꯡꯕꯤꯌꯨ꯫ ꯑꯉꯥꯡꯁꯤꯡꯗꯨꯒꯤ ꯄꯣꯁ ꯍꯥꯡꯉꯒ ꯁꯤ ꯍꯥꯏꯔꯨꯕꯒꯤ, ꯍꯥꯏꯔꯤꯕ ꯅꯨꯄꯤꯁꯤꯅ ꯁꯨꯃꯥꯏꯅ ꯍꯥꯏꯕꯅꯤ, ꯍꯥꯏꯔꯨꯕꯒꯤ ꯁꯤ ꯅꯨꯄꯤ ꯁꯤ ꯍꯥꯏꯕꯅꯤꯅ ꯐꯖꯅ ꯄꯥꯔꯒ ꯅꯪ ꯑꯝꯇ ꯇꯧꯕꯤꯌꯨ꯫ ꯑꯗꯨꯒ ꯑꯩꯉꯣꯟꯗ ꯉꯁꯥꯏꯗꯒꯤ ꯕꯦꯗ ꯀꯃꯦꯟ ꯄꯤꯔꯤꯕ ꯑꯉꯥꯡ ꯃꯌꯥꯝꯗꯣ, ꯇꯁꯦꯡꯅ ꯃꯌꯥꯝꯗ ꯍꯥꯏꯔꯝꯒꯦ, ꯅꯤꯁꯥ ꯆꯥꯕ ꯑꯉꯥꯡ ꯉꯥꯛꯇꯅꯤ꯫ ꯃꯣꯏꯅ ꯑꯩ ꯃꯁꯛ ꯈꯪꯕꯅꯤ꯫ ꯃꯣꯏ ꯅꯤꯁꯥ ꯆꯥꯕꯗ ꯑꯩꯅ ꯈꯔ ꯉꯥꯡꯉꯨꯕꯒꯤ ꯃꯣꯏ ꯑꯩꯉꯣꯟꯗ ꯂꯥꯏꯚ ꯑꯦꯇꯦꯛ ꯑꯣꯏꯅ ꯁꯤꯡꯅꯔꯒ ꯑꯩꯉꯣꯟꯗ ꯃꯦꯁꯦꯖ ꯊꯥꯔꯛꯄ ꯉꯥꯛꯇꯅꯤ ꯃꯌꯥꯝ ꯀꯣ꯫ ꯑꯗꯨꯕꯨ ꯑꯩꯉꯣꯟꯗ good boy, good baby, good girlꯗꯅ ꯃꯌꯥꯝ ꯑꯃ ꯑꯩꯉꯣꯟꯗ ꯏꯃꯥꯟꯅꯕꯤ ꯃꯌꯥꯝ ꯑꯃ ꯍꯥꯏꯔꯛꯏꯕ ꯏꯃꯥꯟꯅꯕꯤ ꯃꯌꯥꯝꯁꯤꯗꯤ ꯑꯩꯕꯨ ꯁꯦꯡꯅ ꯍꯥꯏꯔꯕꯗ ꯁꯞꯄꯣꯔꯠ ꯇꯧꯕꯤꯕ ꯃꯤ ꯉꯥꯛꯇꯅꯤ꯫ ꯑꯩꯕꯨ ꯁꯞꯄꯣꯔꯠ ꯇꯧꯕꯤꯕ ꯏꯁꯨꯡ ꯏꯃꯥꯟꯅꯕ ꯈꯨꯗꯤꯡꯃꯛꯄꯨꯗꯤ ꯑꯩꯅ ꯏꯀꯥꯏ ꯈꯨꯝꯅꯕ ꯎꯠꯆꯔꯤ, ꯑꯩꯅ ꯊꯥꯒꯠꯆꯔꯤ꯫ ꯑꯗꯨꯕꯨ ꯃꯊꯣꯡ ꯃꯔꯝ ꯈꯪꯗꯅ ꯑꯩꯒꯤ ꯄꯣꯁꯇ ꯑꯗꯨꯃꯥꯏꯅ ꯌꯥꯝ ꯊꯥꯒꯠꯀꯅꯨ꯫ ꯂꯥꯟ ꯂꯩꯔꯨꯕꯁꯦ ꯆꯍꯤ 3 ꯂꯥꯟ ꯂꯩꯕ ꯃꯇꯝꯗ ꯆꯍꯤ 3ꯗ ꯑꯩꯈꯣꯏ ꯀꯔꯤ ꯆꯥꯔꯒ ꯂꯩꯒꯦꯕ? ꯅꯣꯏ ꯑꯗꯨꯗꯤ ꯅꯩꯅꯗꯦꯕ, ꯅꯣꯡꯇ ꯅꯩꯅꯕꯤꯔꯛꯇꯦꯕ ꯑꯗꯨꯗꯤ꯫ ꯅꯣꯡꯇ ꯅꯩꯅꯕꯤꯔꯛꯇꯦꯕ꯫ ꯃꯥꯁꯦ ꯑꯋꯥꯕ ꯃꯤꯅꯦꯅ ꯅꯣꯡꯇ ꯐꯣꯇꯣ ꯍꯥꯞꯄꯛꯇꯦꯕ꯫ ꯀꯩꯁꯨ ꯇꯧꯕ ꯊꯥꯕꯜ ꯊꯨꯠ ꯂꯥꯎꯕꯒꯤꯗꯤ ꯅꯣꯏ ꯐꯣꯇꯣ ꯊꯥꯒꯠꯂꯛꯑꯦꯕ꯫ ꯐꯣꯇꯣ ꯊꯥꯒꯠꯂꯛꯀꯅꯨ꯫ ꯐꯣꯇꯣꯁꯤꯡꯗꯣ ꯀꯛꯊꯠꯀꯣ, ꯅꯁꯥ ꯅꯁꯥ ꯀꯟꯇꯦꯟ ꯁꯦꯝꯃꯨ, ꯅꯁꯥꯁꯦ ꯀꯟꯇꯦꯟ ꯁꯦꯝꯃꯒ ꯅꯁꯥꯒꯤ ꯐꯣꯇꯣ ꯍꯥꯞꯄꯒ ꯅꯁꯥꯒꯤ ꯚꯣꯏꯁ ꯍꯥꯞꯄꯒ ꯁꯦꯝꯃꯒ ꯊꯥꯗꯣꯛꯅꯧ꯫ ꯑꯗꯨ ꯑꯩꯈꯣꯏ ꯀꯩꯁꯨ ꯑꯀꯥꯏꯕ ꯂꯩꯇꯦ꯫ ꯑꯩꯈꯣꯏꯗ ꯅꯣꯏꯗ ꯁꯥꯎꯅꯤꯡꯉꯥꯏ ꯃꯆꯥꯛ ꯂꯩꯇꯦ꯫ ꯃꯌꯥꯝꯅ ꯐꯠꯇꯅ ꯑꯩꯁꯦ ꯌꯥꯝ ꯂꯥꯟꯅ ꯍꯦꯛꯇ ꯃꯌꯥꯝꯗ ꯇꯨꯀꯠꯆꯕ ꯍꯪꯒꯣꯏꯕ ꯐꯥꯎꯅꯕ ꯃꯑꯣꯡꯗ ꯑꯁꯤꯡꯕ ꯁꯥꯒ, "ꯃꯌꯥꯝ, ꯊꯥꯕꯜ ꯆꯣꯡꯕꯗ ꯍꯥꯞꯅꯤꯡꯉꯦ ꯍꯥꯞꯄꯣ, ꯍꯥꯞꯅꯤꯡꯗ ꯇꯣꯛꯑꯣꯅ" ꯁꯨꯃꯥꯏꯅ ꯇꯧ ꯇꯧꯔꯛꯑꯅꯨ꯫ ꯌꯪ ꯕꯣꯏ, ꯆꯠꯂꯣ, ꯆꯤꯡꯈꯣꯡ, ꯆꯤꯡꯈꯣꯡ, ꯆꯤꯡꯈꯣꯡ ꯆꯦꯡꯉꯥꯗ꯫ ꯆꯪꯉ ꯆꯪꯉꯒ ꯌꯦꯡꯉꯣ, ꯀꯅꯥ ꯀꯔꯤ ꯂꯩꯍꯧꯔꯤ, ꯀꯅꯥꯅ ꯀꯔꯤ ꯂꯩꯍꯧꯔꯤ, ꯀꯅꯥꯅ ꯀꯔꯤ ꯂꯩꯍꯧꯔꯤ, ꯀꯔꯝꯕ ꯖꯒꯥꯅ ꯀꯔꯤ ꯇꯧꯍꯧꯋꯤꯗꯦ, ꯀꯌꯥꯝ ꯋꯥꯅ ꯄꯨꯟꯁꯤ ꯂꯦꯜꯍꯧꯒꯦꯗꯣ, ꯃꯤꯀꯞ ꯃꯤꯔꯥꯎꯈꯣꯜ ꯃꯌꯥꯝꯁꯦ ꯑꯝꯇꯪ ꯇꯥꯎ ꯅꯅꯥꯗꯨꯗ, ꯑꯗꯨꯒꯤ ꯃꯇꯨꯡꯗ ꯑꯩꯒꯤ ꯄꯣꯁꯇꯣ ꯍꯥꯞꯄꯒ ꯐꯣꯇꯣ ꯊꯥꯒꯠꯂꯣ꯫ ꯃꯗꯨꯒꯤ ꯈꯟꯕ ꯌꯧꯅ ꯉꯝ ꯇꯥꯔꯗꯤ ꯑꯗꯨꯗ ꯄꯣꯁ ꯊꯥꯒꯠꯂꯣ꯫ ꯑꯗꯨꯁꯨ ꯉꯝꯗꯕ ꯅꯣꯏꯅ ꯑꯩꯒꯤ ꯐꯣꯇꯣ ꯈꯛꯇꯪ ꯌꯦꯡꯉꯒ, ꯑꯩꯒꯤ ꯐꯣꯇꯣ ꯈꯛꯇꯪ ꯎꯔꯒ, ꯑꯩꯒꯤ ꯐꯣꯇꯣꯅ ꯋꯥꯍꯩ ꯑꯊꯤꯕ ꯎꯔꯒ ꯊꯤꯅ ꯍꯥꯏꯔꯛꯏꯕ, ꯊꯤꯅ ꯉꯥꯡꯕ ꯁꯥꯎꯔꯛꯏꯗꯣ ꯀꯩꯅꯣ? ꯀꯃꯦꯟꯁꯤꯗ ꯄꯥꯎꯅꯦ꯫ ꯀꯃꯦꯟ ꯃꯌꯥꯝꯗꯨ ꯄꯥꯎꯕ ꯑꯩꯒꯤ꯫ ꯀꯔꯝꯕ ꯑꯉꯥꯡꯅ ꯖꯨꯒꯣꯠ ꯆꯥꯅ ꯍꯥꯏꯕ, ꯀꯔꯝꯕ ꯑꯉꯥꯡꯅ ꯐꯅ ꯍꯥꯏꯕ, ꯀꯔꯝꯕ ꯐꯠꯇꯅ ꯍꯥꯏꯕ ꯅꯣꯏ ꯈꯟꯗꯣꯛꯑꯣꯕ꯫ ꯑꯗꯨꯕꯨ ꯈꯟꯗꯣꯛꯄ ꯉꯝꯗ ꯀꯃꯥꯏꯅ ꯄꯣꯁ ꯁꯦꯝꯃꯤꯅꯣꯕ ꯅꯪ? ꯅꯣꯏꯅ ꯑꯩ ꯄꯣꯁ ꯄꯥꯔꯛꯇꯦ ꯍꯥꯏꯔꯝꯒꯅꯤ, ꯑꯩ ꯄꯣꯁ ꯄꯥꯅꯤꯡꯗꯦ ꯅꯣꯏꯒꯤ꯫ ꯅꯣꯏꯒꯤ ꯄꯣꯁ ꯄꯥꯕ ꯃꯇꯝ ꯁꯪꯗꯦ꯫ ꯃꯔꯝꯗꯤ ꯀꯩꯅꯣ ꯍꯥꯏ, ꯑꯩꯒꯤ ꯕꯦꯗ ꯀꯃꯦꯟ ꯄꯤꯔꯛꯄ ꯏꯃꯥꯟꯅꯕ, ꯏꯃꯥꯟꯅꯕꯤꯁꯤꯡꯗꯅꯤꯀꯣ ꯑꯩ ꯍꯥꯏꯁꯦ, ꯕꯦꯗ ꯀꯃꯦꯟ ꯄꯤꯖꯔꯛꯇꯕ ꯑꯩꯒꯤ ꯏꯁꯨꯡ ꯏꯃꯥꯟꯅꯕ ꯄꯨꯝꯅꯃꯛꯄꯨꯗꯤ ꯑꯩꯅ ꯏꯈꯨꯠꯅ ꯈꯨꯔꯨꯝꯖꯔꯤ ꯃꯌꯥꯝꯗ ꯑꯩ ꯍꯥꯏꯖꯔꯤꯁꯤꯅꯤ꯫ ꯑꯩꯒꯤ ꯐꯣꯇꯣꯁꯦ ꯍꯥꯞ ꯍꯥꯞꯄ ꯃꯣꯏ ꯚꯥꯏꯔꯦꯜ ꯆꯠꯂꯦ, ꯄꯩꯁꯥ ꯇꯥꯜꯂꯦꯕ꯫ ꯃꯣꯏꯅꯗꯤ ꯑꯩꯒꯤ ꯐꯣꯇꯣꯁꯦ ꯍꯥꯞꯄꯒ ꯄꯩꯁꯥ ꯇꯥꯜꯂꯦꯕ꯫ ꯄꯣꯁ ꯁꯦꯝꯃꯒ ꯐꯖꯕ ꯂꯣꯟꯗ, "ꯃꯥꯁꯤ ꯀꯩꯁꯨ ꯀꯥꯏꯕ ꯂꯩꯇꯕ꯭ꯔꯅ ꯈꯟꯖꯩ꯫ ꯑꯩꯗꯤ ꯃꯁꯤꯒꯨꯝꯕꯁꯦ ꯀꯨꯝꯃꯪꯒꯤ ꯑꯃꯨꯛꯇ ꯂꯥꯛꯄ ꯌꯥꯎꯁꯪꯅꯤ꯫" ꯀꯨꯝꯃꯪꯒꯤ ꯑꯃꯨꯛꯇ ꯂꯥꯛꯄ ꯌꯥꯎꯁꯪꯁꯦ ꯌꯥꯎꯅꯤꯡꯗꯕ ꯀꯅꯥ ꯖꯒꯠ ꯄꯨꯝꯅꯃꯛꯇ ꯂꯩꯔꯝꯃꯣꯏ꯫ ꯃꯆꯥ ꯁꯤꯈꯤꯕ, ꯃꯋꯥ ꯁꯤꯈꯤꯕ ꯃꯣꯏ ꯃꯌꯥꯝꯗꯨꯒꯤꯗꯤ ꯅꯣꯏ ꯈꯟꯕꯤꯗꯦꯅꯦ꯫ ꯐꯣꯇꯣ ꯁꯦꯝꯃ ꯍꯥꯞꯀꯠꯄꯤꯗꯦꯅꯦ꯫ ꯊꯥꯕꯜ ꯆꯣꯡꯕꯒꯤꯗꯤ ꯐꯣꯇꯣ ꯑꯩꯒꯤꯗꯤ ꯑꯩꯅ ꯉꯥꯡꯉꯨꯕꯩ ꯍꯥꯞꯀꯠꯂꯦꯕ꯫ ꯌꯥꯝ ꯊꯨ ꯀꯛꯊꯠꯂꯣ꯫ ꯌꯥꯝ ꯊꯨꯅ ꯀꯛꯊꯠꯂꯣ, ꯑꯩꯅ ꯍꯥꯏꯁꯤꯅꯤ꯫ ꯌꯥꯝ ꯊꯨ ꯀꯛꯊꯠꯂꯣ꯫ ꯑꯗꯨꯒꯨꯝꯕꯗꯣ ꯊꯥꯒꯠꯂꯛꯀꯅꯨ, ꯀꯛꯊꯠꯂꯣ꯫ ꯅꯣꯏ ꯁꯦꯝꯅꯤꯡꯉꯅ ꯅꯣꯏꯒꯤ ꯍꯥꯏꯅꯤꯡꯕꯗꯣ ꯍꯥꯏꯔ ꯊꯥꯒꯠꯀꯣ꯫ ꯅꯣꯏ ꯚꯥꯏꯔꯦꯜ ꯆꯠꯅꯤꯡꯉꯦ ꯆꯠꯂꯣ, ꯚꯥꯏꯔꯦꯜ ꯆꯠꯅꯤꯡꯗꯦ ꯇꯣꯛꯑꯣ꯫ ꯅꯣꯏ ꯅꯨꯡꯉꯥꯏꯔꯤ, ꯅꯣꯏ ꯇꯣꯂꯣꯞ ꯆꯥꯕꯅ ꯅꯨꯡꯉꯥꯏꯒꯅꯤ, ꯄꯩꯁꯥ ꯄꯥꯏꯕꯅ ꯈꯨꯟꯕ ꯅꯨꯡꯉꯥꯏꯒꯅꯤ, ꯅꯣꯏ ꯕꯤꯖꯤꯅꯦꯁ ꯇꯧꯕꯅ ꯅꯨꯡꯉꯥꯏꯒꯅꯤ꯫ ꯑꯩꯈꯣꯏꯗꯤ ꯃꯐꯝꯁꯤꯗ ꯀꯔꯤꯝ ꯂꯩꯇꯦ꯫ ꯍꯧꯖꯤꯛ ꯃꯅꯤꯄꯨꯔꯒꯤ ꯃꯐꯝ ꯑꯌꯥꯝꯕ ꯈꯨꯗꯤꯡꯃꯛꯇ, ꯃꯅꯤꯄꯨꯔꯒꯤ ꯃꯐꯝꯁꯤꯗꯕꯨ ꯅꯣꯡꯃꯗ ꯅꯨꯄꯤ ꯑꯃꯅ ꯅꯨꯄꯥ ꯑꯃꯅ ꯂꯨꯄꯥ 1000 ꯇꯥꯟꯅꯕ ꯁꯨꯐꯝ ꯅꯣꯝꯐꯝ ꯂꯩꯕ꯭ꯔꯥꯕ? ꯂꯤꯁꯤꯡ ꯊꯣꯛꯄ ꯄꯝꯐꯝ꯫ ꯆꯦꯡ ꯁꯦꯔꯗ ꯂꯨꯄꯥ 60꯫ 60 ꯄꯤꯕꯁꯤꯅ ꯆꯦꯡ ꯁꯦꯔ ꯑꯃꯅ ꯃꯤ ꯀꯌꯥ ꯆꯥꯏ? ꯃꯤ ꯑꯍꯨꯝ꯫ ꯑꯌꯨꯛ ꯅꯨꯡꯗꯥꯡ ꯊꯣꯡꯉꯗꯤ ꯂꯨꯄꯥ 120꯫ ꯆꯥꯛ ꯈꯛ ꯆꯥ ꯌꯥꯕ꯭ꯔꯥ? ꯏꯟꯁꯥꯡ ꯌꯥꯎꯔꯣꯏꯗ꯭ꯔꯥ? ꯃꯤꯑꯣꯏꯕꯅ ꯉꯥ ꯆꯥꯅꯤꯡꯉꯣꯏꯗ꯭ꯔꯥ? ꯏꯁꯤꯡꯗꯤ? ꯁꯤꯡꯗꯤ? ꯄꯥꯎ꯫ ꯐꯤ ꯁꯨꯅꯕ ꯁꯥꯄꯣꯟꯗꯤ? ꯑꯗꯨ ꯄꯥꯎ꯫ ꯐꯤꯖꯦꯠ ꯆꯥꯖꯦꯠꯇꯤ? ꯑꯗꯨ ꯄꯥꯎ꯫ ꯋꯥꯅꯔꯕ ꯃꯇꯝ, ꯁꯦꯠꯅꯤꯡꯉꯥꯏ ꯆꯥꯅꯤꯡꯉꯥꯏ ꯂꯩꯇꯕ, ꯑꯣꯡꯂꯤ 500 ꯄꯤꯕ ꯁꯦꯠꯂꯝꯕ ꯃꯌꯥꯝꯁꯦ ꯂꯨꯄꯥ 10 ꯄꯤꯕ ꯁꯦꯀꯦꯟ ꯍꯦꯟꯒꯤ ꯐꯨꯔꯤꯠ ꯁꯦꯠꯂꯒ ꯈꯥꯡꯅꯕ ꯃꯌꯥꯝ, ꯀꯨꯞꯇꯕ ꯌꯥꯗꯦ, ꯁꯦꯠꯇꯕ ꯌꯥꯗꯦꯅ ꯁꯦꯠꯅꯔꯕ ꯃꯇꯝꯁꯤꯗ ꯅꯣꯏꯅ ꯚꯤꯗꯤꯑꯣꯗꯣ ꯉꯥꯏꯍꯥꯛ ꯂꯩꯔ ꯑꯃꯃꯨꯛ ꯚꯥꯏꯔꯦꯜ ꯑꯣꯏꯍꯜꯂꯦ, ꯑꯃꯃꯨꯛ ꯚꯥꯏꯔꯦꯜ ꯑꯣꯏꯔꯦ꯫ ꯀꯔꯤ ꯕꯤꯠꯇꯅꯣ ꯍꯔꯥꯎꯔꯤꯕꯅꯣ ꯑꯝꯗ? ꯍꯥ? ꯀꯛꯊꯠꯂꯣ, ꯌꯥꯝ ꯂꯦꯝꯗ꯭ꯔꯦ꯫ ꯁꯦꯝ ꯁꯥꯔꯒ, ꯑꯦꯛꯇꯤꯡ ꯇꯧꯔꯒ, ꯐꯤ ꯇꯧꯔꯒꯅꯦ, ꯑꯩꯒꯤ ꯐꯣꯇꯣꯒ ꯍꯥꯞꯄꯤꯔꯅꯨ꯫ ꯑꯣꯛꯆꯔꯦ, ꯄꯦꯟꯖꯔꯦ, ꯈꯥꯖꯔꯦ꯫ ꯈꯪꯉꯕ? ꯌꯦꯡꯕꯗ ꯑꯣꯔꯦ, ꯇꯨꯀꯨꯠꯆꯔꯦ꯫ ꯊꯤ ꯊꯤꯅꯁꯨ ꯉꯥꯡꯕꯅꯤ, ꯏꯀꯥꯏ ꯈꯪꯗꯦ, ꯅꯃꯥꯏꯁꯤꯡ, ꯅꯃꯥꯏ ꯏꯀꯥꯏ ꯈꯪꯗꯦ꯫ ꯍꯥꯞꯅꯤꯡꯉ ꯅꯪ ꯐꯣꯇꯣ ꯍꯥꯞꯄ ꯅꯝꯃ ꯊꯥꯒꯠ ꯌꯥꯗ꯭ꯔꯣ? ꯐꯖꯅꯤꯡꯕ ꯅꯣꯏ ꯑꯗꯨꯝ ꯐꯖꯧ꯫ ꯑꯦꯛꯇꯤꯡ ꯇꯧꯅꯤꯡꯕ ꯅꯣꯏ ꯑꯗꯨꯝ ꯇꯧ꯫ ꯑꯩꯈꯣꯏ ꯇꯧꯅꯤꯡꯗꯦ꯫ ꯑꯩꯈꯣꯏꯗꯤ ꯏꯁꯥꯒꯤ ꯏꯔꯜ ꯍꯨꯃꯥꯡꯃꯟ, ꯈꯪꯉꯦꯗꯅ, ꯍꯨꯃꯥꯡꯃꯟ, ꯑꯍꯤꯡ ꯇꯨꯝꯗꯅ ꯇꯥꯟꯈꯤꯕ ꯄꯩꯁꯥ ꯂꯥꯟꯅ ꯃꯔꯝ ꯑꯣꯏꯔꯒ ꯃꯥꯡꯈꯤꯕꯅꯤꯅ ꯑꯩꯈꯣꯏꯗꯤ ꯊꯃꯣꯏꯁꯦ ꯌꯥꯝ ꯊꯤ ꯅꯨꯡꯉꯥꯏꯇꯦꯕ, ꯊꯋꯥꯏꯁꯦ ꯌꯥꯝ ꯊꯤ ꯅꯨꯡꯉꯥꯏꯇꯦꯕ꯫ ꯑꯗꯨꯒ ꯅꯣꯏꯅ ꯀꯔꯤ ꯍꯔꯥꯎꯗꯅꯅꯣ ꯑꯩꯒꯤ ꯐꯣꯇꯣ ꯍꯥꯞꯄꯛꯄ ꯊꯥꯒꯠꯄꯤꯒꯅꯣ꯫ ꯃꯌꯥꯝ ꯁꯦꯡꯅ ꯍꯥꯏꯅꯤ, ꯑꯩꯕꯨ ꯐꯍꯟꯅꯤꯡꯕ ꯌꯥꯎꯔꯕ ꯏꯕꯨꯡ ꯏꯄ꯭ꯋꯥꯁꯤꯡ ꯀꯣ, ꯏꯃꯥ ꯏꯟꯗꯣꯟꯁꯤꯡ ꯑꯗꯨꯝ ꯐꯖꯅ ꯍꯥꯏꯕꯤꯔꯣ꯫ ꯑꯩꯁꯦ ꯌꯥꯝ ꯁꯥꯎꯅꯤꯡꯉꯤꯁꯦ ꯑꯇꯩꯒꯤ ꯅꯠꯇꯦ꯫ ꯃꯌꯥꯝꯅ ꯑꯩꯅ ꯂꯥꯏꯚ ꯊꯥꯔꯛꯏꯁꯦ, ꯑꯩꯒꯤ ꯐꯣꯇꯣꯁꯦ ꯑꯩ ꯈꯪꯗꯦ ꯉꯁꯥꯏꯉꯩꯀꯣ꯫ ꯑꯩ ꯍꯧꯖꯤꯛꯇ ꯑꯩꯅ ꯐꯦꯁꯕꯨꯛ ꯌꯦꯡꯀꯥꯟꯗ ꯑꯩ ꯐꯣꯇꯣ ꯍꯥꯞꯄ ꯍꯥꯞꯄꯒ ꯂꯣꯏꯅ ꯚꯥꯏꯔꯦꯜ ꯑꯣꯏꯍꯜꯂꯦꯕ꯫ ꯅꯣꯏ ꯅꯣꯏꯒꯤ ꯄꯣꯁ ꯐꯪꯅꯕ, ꯅꯣꯏ ꯅꯣꯏꯒꯤ ꯄꯩꯁꯥ ꯚ꯭ꯌꯨ ꯐꯪꯅꯕ, ꯄꯩꯁꯥ ꯐꯪꯅꯕꯒꯤꯗꯃꯛꯇ ꯑꯩꯒꯤ ꯐꯣꯇꯣ ꯁꯤꯖꯤꯟꯅꯒꯅꯨ꯫ ꯂꯥꯏꯔꯕ ꯔꯤꯐ꯭ꯌꯨꯖꯤ, ꯆꯥꯛꯊꯨꯡ ꯐꯤꯊꯨꯡꯗ꯭ꯔꯕ ꯆꯨꯗꯠꯅꯕꯤ ꯑꯩꯅꯗꯤ ꯅꯣꯏ ꯑꯩꯒꯤ ꯐꯣꯇꯣ ꯍꯥꯞꯄꯒ ꯚ꯭ꯌꯨ ꯌꯥꯝꯅꯕ ꯑꯗꯨ ꯅꯣꯏ ꯄꯩꯁꯥ ꯄꯥꯝꯃꯦꯕ꯫ ꯂꯥꯏꯔꯕ ꯑꯩꯒꯤ ꯐꯣꯇꯣ, ꯑꯩꯒꯤ ꯗꯇꯥ, ꯑꯩꯒꯤ ꯋꯥꯔꯤ, ꯑꯩꯒꯤ ꯋꯥꯈꯣꯡ ꯂꯤꯕꯗꯤ ꯅꯣꯡꯃꯇ ꯂꯥꯛꯈꯤꯗꯦꯕ ꯅꯣꯏ ꯑꯝꯇ꯫ ꯅꯣꯏ ꯑꯝꯇ ꯋꯥꯍꯪ ꯑꯝꯇ ꯍꯪꯉꯈꯤꯗꯦꯕ꯫ ꯑꯍꯤꯡ ꯇꯨꯝꯗꯅ ꯇꯥꯟꯖꯕ ꯄꯩꯁꯥ ꯂꯥꯟꯁꯤꯅ ꯃꯔꯝ ꯑꯣꯏꯔꯒ ꯍꯧꯖꯤꯛ ꯂꯩꯕꯥꯛꯁꯦ ꯆꯠꯐꯝ ꯂꯩ, ꯆꯠꯐꯝ ꯂꯩꯇꯅ ꯑꯩꯈꯣꯏꯅ ꯋꯥꯅ ꯂꯦꯝꯕꯁꯤ ꯅꯣꯡꯇ ꯅꯣꯏ ꯋꯥꯍꯪ ꯑꯃ ꯍꯪꯂꯥꯛꯇꯦꯅꯦ꯫ ꯐꯣꯟꯗ ꯋꯥꯊꯤ ꯋꯥꯔꯦꯝ ꯉꯥꯡꯕꯗꯤ ꯅꯣꯏ ꯊꯥꯒꯠꯂꯛꯏꯅꯦ꯫ ꯀꯥꯟꯅꯗꯕ ꯋꯥꯅꯤ ꯐꯣꯟꯗ ꯌꯥꯝ ꯂꯥꯎꯅꯔꯒ꯫ ꯌꯥꯝ ꯊꯨꯅ ꯀꯛꯊꯠꯄꯤꯈꯣ꯫ ꯍꯦꯡꯉꯣ ꯍꯦꯡꯉꯥ ꯇꯧꯔꯒ ꯑꯩꯒꯤ ꯐꯣꯟ ꯚꯣꯏꯁ ꯍꯥꯞꯄꯒ ꯌꯥꯝ ꯏꯊꯛ ꯏꯔꯥꯡꯗ ꯀꯨꯝꯍꯩ ꯍꯔꯥꯎꯗ ꯌꯥꯝꯅ ꯅꯩꯅꯔꯒ ꯑꯩ ꯐꯣꯇꯣ ꯍꯥꯞꯄ ꯊꯥꯒꯠꯄꯤꯒꯅꯨ꯫ ꯅꯣꯏꯅ ꯊꯥꯕꯜ ꯆꯣꯡꯅꯤꯡꯉꯦ, ꯂꯤꯂꯥ ꯇꯧꯅꯤꯡꯉꯦ, ꯀꯨꯝꯍꯩ ꯌꯦꯡꯅꯤꯡꯉꯦ, ꯅꯣꯏ ꯀꯨꯁꯤꯅꯤ꯫ ꯑꯩ ꯏꯊꯧ ꯀꯩꯁꯨ ꯂꯩꯇꯦ꯫ ꯅꯣꯏ ꯅꯣꯏꯒꯤ ꯐꯣꯇꯣ ꯀꯟꯇꯦꯟ ꯁꯦꯝꯃꯒ ꯊꯥꯒꯠꯆꯧ꯫ ꯅꯣꯏ ꯂꯩꯁꯥꯕꯤ ꯊꯥꯕꯜ ꯆꯣꯡꯕꯗ, ꯂꯩꯁꯥꯕꯤꯒꯤ ꯊꯥꯕꯜ ꯆꯣꯡꯕꯗ ꯑꯩꯅ ꯀꯩꯗꯧꯕꯩ ꯊꯤꯡꯗꯣꯏꯅꯣ ꯍꯥꯏꯕꯅꯤꯗ꯫ ꯑꯩ ꯀꯔꯤ ꯍꯛ ꯔꯥꯏꯠ ꯂꯩꯇꯅꯣꯕ ꯃꯅꯤꯄꯨꯔꯁꯤꯗ? ꯑꯩ ꯀꯔꯤ ꯑꯣꯏꯗꯅꯅꯣꯕ? ꯔꯤꯐ꯭ꯌꯨꯖꯤ ꯆꯥꯛꯊꯨꯡ ꯐꯤꯊꯨꯡꯗꯕ, ꯌꯨꯝ ꯃꯀꯩ ꯂꯩꯇꯕ ꯑꯩꯅ ꯅꯣꯏ ꯊꯥꯕꯜ ꯆꯣꯡ ꯊꯤꯡꯒꯗ꯭ꯔꯥ ꯍꯥꯏꯕꯅꯤꯗ꯫ ꯅꯣꯏ ꯅꯀꯣꯛꯇꯨ ꯆꯥꯛꯄ꯭ꯔꯕ? ꯅꯣꯏ ꯅꯀꯣꯛꯇꯨ ꯆꯥꯛꯄ꯭ꯔꯣ? ꯇꯞꯅ ꯏꯪꯅ ꯉꯥꯡꯒꯦ ꯇꯧꯁꯦ, ꯇꯞꯅ ꯏꯪꯅ ꯉꯥꯡꯍꯟꯕꯩ ꯑꯔꯊ ꯂꯩꯍꯟꯗꯦꯕ ꯅꯣꯏꯅ꯫ ꯅꯣꯡꯃꯇ ꯑꯩꯈꯣꯏꯅ ꯋꯥꯔꯤꯁꯦ ꯆꯦꯡ ꯃꯤꯔꯨꯛ ꯑꯃꯠꯇ ꯄꯤꯅꯕ ꯍꯪꯕ ꯂꯥꯛꯈꯤꯕ ꯃꯅꯤꯄꯨꯔꯁꯤꯗ ꯀꯅꯥꯒꯨꯝꯕ ꯃꯤꯁꯛ ꯑꯝꯇꯪ ꯑꯩꯉꯣꯟꯗ ꯂꯩꯇ꯭ꯔꯤ꯫ ꯑꯗꯨꯒ ꯑꯩꯅ ꯋꯥꯍꯩ ꯑꯃ ꯍꯥꯏꯕꯒꯤꯗꯤ ꯐꯣꯟꯗ ꯚꯥꯏꯔꯦꯜ ꯑꯣꯏꯍꯜꯂꯒ ꯑꯩꯍꯥꯛꯄꯨ ꯕꯗꯅꯥꯝ ꯆꯥꯅꯕ ꯍꯣꯠꯅꯔꯤ꯫ ꯑꯗꯨ ꯇꯣꯛꯄꯤꯌꯨ, ꯑꯗꯨ ꯇꯣꯛꯄꯤꯌꯨ꯫ ꯅꯣꯏꯗ ꯑꯩ ꯑꯀꯥꯏꯕ ꯍꯥꯏꯈꯤꯗꯦ꯫ ꯑꯩꯅ ꯀꯔꯤ ꯍꯛ ꯔꯥꯏꯠ ꯂꯩꯗꯅ ꯌꯨꯝ ꯏꯀꯩꯕ ꯂꯩꯇꯕ ꯑꯩꯈꯣꯏꯅ ꯅꯣꯏꯗ ꯀꯃꯥꯏꯅ ꯑꯩꯈꯣꯏꯕꯨ ꯊꯥꯕꯜ ꯆꯣꯡꯕ ꯊꯤꯡꯗꯣꯏꯅꯣ? ꯈꯜꯂꯨꯅꯦ ꯅꯣꯏꯁꯨ ꯅꯣꯡꯇ꯫ ꯅꯨꯃꯤꯠ 10ꯅꯤ, 15ꯅꯤ ꯋꯥꯠꯂꯤꯉꯩꯗ ꯁꯦꯟ ꯈꯥꯏꯗꯣꯏꯁꯤ ꯀꯩꯒꯤꯅꯣꯕ? ꯈꯥꯏꯌꯣ ꯆꯣꯡꯉꯣ꯫ 5ꯅꯤ ꯋꯥꯠꯂꯤꯉꯩꯗ ꯈꯥꯏꯌꯣ꯫ ꯏꯃꯥ ꯂꯨꯄꯥ 50 ꯍꯥꯞꯄꯤꯌꯨ, 100 ꯍꯥꯞꯄꯤꯌꯨ ꯍꯥꯏꯕꯗꯣ ꯀꯩꯗꯧ ꯍꯥꯞꯄꯣꯏꯗꯣꯏꯅꯣ? ꯏꯆꯥꯅꯤ ꯍꯥꯞꯇꯣꯏꯅꯤ ꯊꯥꯕꯜ꯫ ꯅꯣꯏꯅ ꯍꯥꯏꯗ꯭ꯔꯁꯨ ꯑꯩꯈꯣꯏ ꯂꯥꯛꯑ ꯍꯥꯞꯄꯗꯣꯏꯅꯦ꯫ ꯑꯗꯨ ꯑꯩꯅ ꯊꯥꯕꯜ ꯊꯤꯡꯉꯦꯒ ꯍꯥꯏꯕꯗꯤ ꯍꯥꯏꯒꯅꯨ꯫ ꯏꯆꯥꯗ ꯑꯩꯅ ꯉꯥꯡꯕꯅꯦꯕ꯫ ꯏꯆꯥꯅꯨꯄꯤꯗ ꯑꯩꯅ ꯉꯥꯡꯕꯗꯨꯕꯨ ꯅꯣꯏꯅ ꯁꯥꯎꯔꯤꯗꯣ ꯀꯩꯒꯤꯅꯣ ꯍꯥꯏꯕꯅꯤꯗ? ꯃꯗꯨ ꯀꯔꯤꯒꯤꯅꯣ ꯅꯣꯏꯅ ꯁꯥꯎꯔꯤꯗꯣ? ꯑꯔꯥꯟꯕ ꯑꯃ ꯌꯥꯎꯕꯒꯤꯅꯤ ꯅꯣꯏ ꯁꯥꯎꯔꯤꯗꯣ꯫ ꯑꯗꯨꯒ ꯅꯣꯏꯅ ꯀꯃꯦꯟ ꯇꯧꯕꯗ, ꯅꯣꯏꯅ ꯑꯩ ꯐꯣꯇꯣ ꯍꯥꯞꯀꯠꯂ ꯊꯥꯒꯠꯄꯗ ꯑꯩꯅ ꯁꯥꯎꯔꯤꯁꯨ ꯅꯣꯏꯅ ꯐꯣꯇꯣ ꯊꯥꯒꯠꯄꯩ ꯁꯥꯎꯔꯤꯅꯤ꯫ ꯑꯗꯨꯒ ꯑꯩꯅ ꯁꯥꯎꯔ ꯉꯥꯡꯉꯩꯗꯨꯁꯨ ꯀꯃꯦꯟꯗ ꯃꯆꯤꯟ ꯊꯤꯕ, ꯐꯤ ꯊꯣꯡꯗꯕ, ꯂꯣꯏꯔꯕꯅꯤ ꯁꯤꯗꯩ ꯋꯥ꯫ ꯃꯈꯥ ꯇꯥꯅꯤꯡꯉꯥꯏ ꯂꯩꯇꯦ, ꯃꯩꯇꯩꯂꯣꯟꯗ ꯎꯆꯥꯔꯣꯟ ꯁꯦꯡꯅ ꯑꯩꯅ ꯍꯥꯏꯔꯛꯏꯁꯦ꯫ ꯐꯤ ꯁꯦꯠꯇꯕ, ꯐꯤ ꯊꯣꯡꯗꯕ ꯋꯥꯁꯦ ꯍꯥꯞꯄꯒ ꯑꯩꯉꯣꯟꯗ ꯀꯃꯦꯟ ꯊꯥꯖꯤꯜꯂꯛꯄ ꯑꯍꯤꯡ ꯇꯨꯝꯗꯕꯤ, ꯑꯗꯨꯗꯨꯒꯤ ꯑꯩꯅ ꯁꯥꯎꯔꯒ ꯋꯥ ꯉꯥꯡꯉꯛꯄꯅꯤ꯫ ꯏꯆꯥꯖꯥ ꯅꯣꯏ ꯇꯥꯕꯤꯌꯨ, ꯏꯅꯥꯎꯖꯥ ꯇꯥꯕꯤꯌꯨ, ꯏꯆꯦꯁꯤꯡ, ꯏꯄꯥꯁꯤꯡ, ꯏꯕꯨꯡꯁꯤꯡ ꯇꯥꯕꯤꯌꯨ꯫ ꯑꯩꯅ ꯑꯁꯣꯏꯕ ꯑꯔꯥꯟꯕ ꯂꯩꯈ꯭ꯔꯁꯨ ꯃꯌꯥꯝꯅ ꯑꯩꯕꯨ ꯅꯆꯥ ꯅꯅꯥꯏꯅꯤ ꯈꯜꯂꯒ ꯄꯨꯝꯅꯃꯛ ꯉꯥꯛꯄꯤꯌꯨ꯫ ꯑꯗꯨꯒ ꯃꯣꯏꯅ ꯑꯗꯨꯃꯥꯏꯅ ꯉꯥꯡꯉꯛꯄꯗꯒꯤ, ꯃꯦꯁꯦꯖ ꯊꯥꯔꯛꯄꯗꯒꯤ ꯑꯩꯅ ꯁꯥꯎꯔꯒ ꯂꯥꯏꯚ ꯊꯥꯗꯣꯔꯛꯄꯅꯤ꯫ ꯃꯌꯥꯝ ꯁꯥꯎꯕꯤꯒꯅꯨ, ꯁꯤꯁꯦ ꯑꯩ ꯁꯤꯇꯪ ꯍꯥꯏꯖꯒꯦ꯫ ꯑꯗꯨꯒ ꯑꯩꯒꯤ ꯐꯣꯇꯣ ꯍꯥꯞꯄꯒ, ꯐꯣꯇꯣ ꯍꯥꯞꯄ ꯍꯥꯞꯄꯒ ꯊꯥꯗꯣꯛꯏꯕ ꯐꯣꯇꯣꯗꯣ, ꯃꯗꯨ ꯅꯣꯏꯅ ꯅꯤꯁꯥ ꯆꯥꯁꯜꯂꯒ ꯇꯧꯕ ꯊꯕꯛ ꯇꯧꯔꯛꯀꯅꯨ꯫ ꯆꯩꯁꯤ ꯌꯥꯝ ꯅꯥꯕꯅꯤ꯫ ꯋꯥ ꯊꯣꯛꯂꯛꯑꯗꯤ ꯆꯩ ꯌꯥꯝ ꯅꯥꯕꯅꯤ꯫ ꯅꯣꯡꯃꯇ ꯑꯋꯥ ꯑꯅꯥꯗꯗꯤ ꯁꯤꯡꯇꯨꯞ ꯃꯄꯥ ꯑꯃ, ꯄꯌꯥ ꯄꯔꯩ ꯑꯃ, ꯍꯥ? ꯌꯣꯠꯄꯤ ꯃꯆꯦꯠ ꯑꯃ ꯌꯩꯁꯟꯕꯤꯒꯦ, ꯂꯥꯛꯄꯤꯒꯦ, ꯃꯇꯦꯡ ꯄꯥꯡꯕꯤꯒꯦ ꯍꯥꯏꯕꯗꯤ ꯂꯩꯇ꯭ꯔꯒ, ꯑꯩꯒꯤ ꯚꯣꯏꯁ ꯔꯦꯀꯣꯔꯗ ꯈꯤꯇꯪ ꯇꯥꯕꯗꯗꯤ ꯕꯗꯅꯥꯝ ꯑꯣꯏꯅꯕ ꯑꯩꯒꯤ ꯐꯣꯇꯣ ꯊꯥꯗꯣꯛꯑꯦ꯫ ꯇꯧꯔꯛꯀꯅꯨ, ꯇꯧꯔꯛꯀꯅꯨ, ꯑꯗꯨꯝꯕ ꯇꯧꯅꯔꯣꯏꯁꯦ꯫ ꯌꯥꯝꯅ ꯉꯁꯥꯏꯒꯤ ꯑꯩ ꯌꯦꯡꯉꯨꯗꯦꯀꯣ ꯃꯌꯥꯝ, ꯁꯥꯎꯕꯤꯒꯅꯨ ꯃꯌꯥꯝ, ꯏꯃꯥ ꯏꯕꯦꯟ ꯃꯌꯥꯝꯁꯨ ꯁꯥꯎꯕꯤꯒꯅꯨ꯫ ꯑꯩ ꯉꯁꯥꯏꯒꯤ ꯌꯦꯡꯖꯔꯨꯗꯦ, ꯑꯩ ꯍꯧꯖꯤꯛ ꯈꯛꯇ ꯌꯦꯡꯕꯗ ꯑꯩ ꯊꯦꯡꯅꯖꯔꯛꯄꯗ ꯑꯩ ꯁꯥꯎꯅ ꯑꯩ ꯍꯥꯏꯔꯛꯄꯅꯤ꯫ ꯑꯩ ꯇꯥꯖꯩ ꯍꯥꯏꯁꯤ ꯀꯅꯥꯅꯣ? ꯅꯠꯇꯦ, ꯁꯥꯎꯅꯤꯡꯉꯦ ꯍꯥꯏꯕꯅꯤꯗ, ꯃꯤ ꯄꯣꯠꯁꯨ ꯍꯥꯞꯀꯠꯀꯅꯣꯕ꯫ ꯃꯣꯏ ꯍꯥꯏꯅꯤꯡꯉꯁꯨ ꯐꯣꯟ ꯇꯧꯔꯒ ꯑꯩꯉꯣꯟꯗ ꯍꯥꯏꯒꯦ ꯍꯥꯏꯕ꯫ ꯑꯩꯅ ꯊꯥꯕꯜ ꯆꯣꯡꯗ ꯑꯩꯅ ꯊꯤꯡꯉꯤꯕꯩ ꯀꯔꯤ ꯍꯛ ꯔꯥꯏꯠ ꯂꯩꯗꯣꯏꯅꯣ ꯍꯥꯏꯕ ꯃꯌꯥꯝꯗ ꯑꯩ ꯍꯥꯏꯅꯤꯡꯉꯤꯁꯦ꯫ ꯑꯩ ꯀꯔꯤ ꯑꯣꯏꯔꯤꯒꯦꯕ? ꯅꯣꯏꯗ ꯏꯆꯥꯗ ꯑꯩꯅ ꯊꯥꯏꯅꯉꯩꯗꯗꯤ ꯄꯦꯇ꯭ꯔꯣꯃꯦꯛꯁ ꯊꯥꯜꯂꯒ ꯂꯥꯇꯦꯟ ꯊꯥꯜꯂꯒ ꯊꯥꯕꯜ ꯆꯣꯡꯉꯦ ꯏꯆꯥꯖꯥꯅ ꯍꯥꯏꯕꯁꯤꯕꯨ ꯀꯌꯥꯝ ꯌꯥꯝꯅ ꯀꯥꯏꯔꯒꯦꯕ? ꯏꯆꯥꯗ ꯊꯥꯏꯅꯉꯩꯒꯤ ꯋꯥꯔꯤ ꯂꯤꯕꯁꯨ ꯌꯥꯅꯗ꯭ꯔꯦꯕ꯫ ꯈꯪꯉꯛꯇꯕꯗꯒꯤ ꯑꯩꯈꯣꯏꯗꯤ ꯐꯣꯟꯗ ꯅꯝꯃꯒ ꯏꯆꯥꯗ ꯉꯥꯡꯕꯅꯤ꯫ ꯊꯥꯒꯠꯆꯔꯤ ꯏꯃꯥꯟꯅꯕꯤ ꯃꯌꯥꯝꯕꯨ꯫ ꯅꯣꯏ ꯑꯉꯥꯎꯕꯤ ꯃꯥꯅꯤ꯫ ꯀꯣ, ꯑꯉꯥꯎꯕꯤ ꯃꯥꯅꯤ꯫ ꯏꯔꯥꯡ ꯌꯥꯝ ꯄꯥꯝꯃꯕ, ꯌꯥꯝ ꯈꯠꯅꯤꯡꯉꯕ, ꯀꯣ, ꯏꯔꯥꯡ ꯇꯧꯕꯗ ꯄꯩꯁꯥ ꯊꯥꯗꯒꯗꯕ ꯄꯩꯁꯥꯗꯨꯅꯅꯦ, ꯆꯥꯎꯈꯠ ꯂꯝꯕꯤꯗ ꯌꯦꯟ ꯉꯥꯅꯨ ꯂꯣꯏꯔꯒ ꯆꯥꯎꯊꯣꯛꯅꯕ ꯊꯝꯃꯨ꯫ ꯑꯗꯨꯗꯨꯅ ꯄꯩꯁꯥ ꯄꯥꯏꯔꯦ, ꯁꯦꯟꯃꯤꯠꯂꯣꯟ ꯐꯒꯠꯂꯛꯑꯗꯤ ꯅꯁꯥ ꯅꯨꯡꯉꯥꯏ ꯂꯩꯒꯅꯤ꯫ ꯅꯣꯏꯗ ꯊꯥꯕꯜ ꯆꯣꯡꯒꯅꯨ, ꯆꯣꯡꯒꯅꯨꯅ ꯑꯩꯈꯣꯏ ꯉꯁꯤꯐꯥꯎꯗ ꯍꯥꯏꯈꯤꯕ ꯂꯩꯇꯦ꯫ ꯃꯗꯨ ꯑꯩꯒꯤ ꯍꯛ ꯔꯥꯏꯠ ꯅꯠꯇꯦ, ꯑꯩ ꯗꯔꯀꯥꯔ ꯂꯩꯇꯦ꯫ ꯅꯣꯏꯅ ꯑꯩꯉꯣꯟꯗ ꯍꯥꯏꯖꯤꯜꯂꯒ ꯄꯛꯑꯅꯤ, ꯌꯥꯔꯒ ꯄꯛꯑꯅꯤ ꯍꯥꯏꯕꯒꯤ ꯅꯣꯏꯅ ꯉꯥꯡꯉꯛꯏꯕ, ꯅꯣꯏꯅ ꯊꯥꯒꯠꯂꯛꯏꯕ, ꯅꯣꯏꯅ ꯅꯆꯤꯟ ꯊꯤꯔꯤꯕ, ꯐꯤ ꯁꯦꯠꯇ꯭ꯔꯤꯕ, ꯐꯤ ꯊꯣꯛꯑꯒ ꯉꯥꯡꯉꯛꯏꯕ ꯋꯥꯗꯣ ꯃꯦꯗꯤꯌꯥꯁꯤꯗ ꯑꯗꯨ ꯉꯥꯡꯉꯛꯀꯅꯨ ꯍꯥꯏꯕꯅꯤ꯫ ꯅꯣꯏꯗ ꯑꯩꯅ ꯀꯔꯤꯝꯇ ꯍꯥꯏꯈꯤꯕ ꯂꯩꯇꯦ, ꯅꯣꯏꯗ ꯀꯔꯤꯝꯇ ꯉꯥꯡꯈꯤꯕ ꯂꯩꯇꯦ, ꯃꯌꯥꯝꯗꯁꯨ ꯑꯩꯅ ꯀꯔꯤꯝꯇ ꯉꯥꯡꯈꯤꯕ ꯂꯩꯇꯦ꯫ ꯑꯗꯨꯅ ꯑꯩꯒꯤ ꯐꯣꯇꯣ ꯍꯥꯞꯄ ꯊꯥꯒꯠꯄꯤꯒꯅꯨ ꯃꯌꯥꯝꯗ ꯑꯩ ꯈꯨꯂꯣꯟ ꯍꯥꯏꯖꯔꯤ, ꯑꯩꯒꯤ ꯐꯣꯇꯣ ꯌꯥꯝ ꯊꯨ ꯀꯛꯊꯠꯄꯤꯌꯨ꯫ ꯃꯈꯥ ꯇꯥꯕ ꯁꯤꯗ ꯀꯔꯤꯝ ꯂꯩꯇꯦ ꯃꯌꯥꯝ, ꯑꯩ ꯂꯥꯏꯞꯇ ꯊꯝꯖꯔꯒꯦ꯫ ꯃꯌꯥꯝ ꯏꯀꯥꯏ ꯈꯨꯝꯅꯕ ꯎꯠꯆꯔꯤ, ꯏꯀꯣꯟ ꯀꯣꯟꯅ ꯈꯨꯔꯨꯝꯖꯔꯤ꯫ ꯑꯩ ꯆꯒꯠ ꯆꯒꯠ ꯇꯧꯕꯁꯦ ꯀꯌꯥ ꯄꯥꯝꯗꯦ꯫ ꯑꯩꯅ ꯉꯥꯡꯖꯕ ꯁꯛꯆꯕꯗꯨꯗꯤ ꯃꯌꯥꯝꯅ ꯑꯄꯥꯝꯕ, ꯃꯌꯥꯝꯒꯤ ꯑꯄꯥꯝꯕ ꯀꯃꯦꯟ ꯀꯔꯥꯡ ꯇꯧꯔꯒꯅ ꯃꯌꯥꯝꯗꯣ ꯀꯅꯥꯅ ꯆꯨꯝꯃꯤ ꯀꯅꯥ ꯂꯥꯜꯂꯦ ꯍꯥꯏꯗꯣ ꯐꯣꯟꯗꯨꯗ ꯌꯦꯡꯉꯣ ꯑꯗꯨꯒ ꯍꯥꯏꯔꯣ ꯀꯣ꯫ ꯐꯣꯟꯗ ꯑꯆꯣꯞ ꯑꯔꯦꯝ ꯇꯧꯔꯤꯕ ꯂꯩꯁꯥꯕꯤ ꯅꯨꯄꯥ ꯄꯥꯈꯪꯖꯥ, ꯅꯣꯏ ꯑꯗꯨꯝ ꯑꯆꯣꯞ ꯑꯔꯦꯝ ꯇꯧꯕꯤꯍꯧꯔꯣ꯫ ꯅꯣꯏꯅ ꯑꯩꯒꯤ ꯄꯨꯟꯁꯤ, ꯑꯩꯒꯤ ꯋꯥꯈꯜꯂꯣꯟꯅ ꯄꯨꯟꯁꯤꯗꯁꯨ ꯐꯪꯉꯔꯣꯏ ꯀꯣ, ꯑꯐꯕ ꯋꯥꯈꯜꯂꯣꯟꯗꯤ ꯄꯨꯟꯁꯤꯗ ꯐꯪꯉꯔꯣꯏ꯫ ꯅꯣꯏꯅ ꯇꯧꯖ ꯁꯥꯖꯔꯤꯗꯣ, ꯈꯪꯕ? ꯁꯥꯃꯨ ꯃꯊꯨꯟ ꯄꯦꯅꯥ ꯂꯦꯡꯒꯨꯝꯅꯤ ꯅꯣꯏꯅ ꯉꯥꯡꯉꯤꯕ ꯀꯃꯦꯟ ꯍꯜꯂꯛꯏ ꯃꯌꯥꯝꯗꯣ꯫ ꯁꯥꯃꯨ ꯃꯊꯨꯟꯗ ꯄꯦꯅꯥ ꯂꯦꯡꯕ ꯃꯌꯥꯝ ꯌꯥꯎꯖꯩꯁꯦ ꯃꯌꯥꯝ, ꯑꯩꯒꯤ ꯏꯁꯨꯡ ꯏꯃꯥꯟꯅꯕ ꯃꯌꯥꯝꯗ ꯅꯠꯆꯗꯦꯀꯣ ꯑꯩ ꯍꯥꯏꯁꯦ꯫ ꯕꯦꯠ ꯀꯃꯦꯟ ꯏꯕ ꯃꯌꯥꯝꯁꯦ ꯃꯌꯥꯝꯁꯨ ꯂꯣꯏ ꯎꯔꯝꯒꯅꯤ꯫ ꯃꯣꯏꯁꯦ ꯁꯦꯡꯅ ꯍꯥꯏꯔꯕꯗ ꯁꯟ ꯆꯥꯔꯁꯨ ꯁꯟꯖꯥꯐꯝ ꯄꯨꯟꯗꯕ, ꯍꯨꯏ ꯄꯨꯜꯂꯁꯨ ꯍꯨꯏꯕꯨꯝꯐꯝ ꯄꯨꯟꯗ꯭ꯔꯕ ꯑꯗꯨꯒꯨꯝꯂꯕ ꯑꯉꯥꯡ ꯉꯥꯛꯇꯅꯤ꯫ ꯅꯤꯁꯥ ꯆꯥꯕ ꯑꯉꯥꯡ ꯃꯌꯥꯝꯅꯤ ꯁꯤꯗ ꯕꯦꯠ ꯀꯃꯦꯟ ꯂꯣꯏ ꯄꯤꯔꯛꯏꯁꯤꯡꯁꯦ ꯃꯌꯥꯝ ꯇꯥꯕꯤꯌꯨ꯫ ꯕꯦꯠ ꯀꯃꯦꯟ A two Z ꯄꯤꯔꯛꯏꯁꯦ ꯅꯤꯁꯥꯅ ꯃꯪꯉꯕ ꯑꯉꯥꯡ ꯉꯥꯛꯇꯅꯤ ꯃꯌꯥꯝ꯫ ꯁꯤ ꯈꯤꯇꯪ ꯍꯥꯏꯖꯒꯦ ꯃꯌꯥꯝ, thank you. ꯑꯩꯗꯤ ꯑꯣꯏꯗꯕ ꯉꯥꯡꯗꯦ, ꯑꯆꯨꯝꯕ ꯉꯥꯛꯇꯅꯤꯀꯣ ꯑꯩ ꯍꯥꯏꯔꯝꯃꯤꯁꯦ꯫